ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯑꯦꯛ ꯏꯁ ꯄꯣꯂꯤꯁꯤꯒꯤ ꯃꯇꯥꯡꯗ ꯅꯣꯔꯊ ꯏꯁ ꯁ꯭ꯇꯦꯠꯁꯤꯡꯒꯤ ꯆꯤꯐ ꯃꯤꯅꯤꯁꯇꯔꯁꯤꯡꯒ ꯑꯦꯛꯁꯇꯔꯅꯦꯜ ꯑꯦꯐꯤꯌꯔꯁ ꯃꯤꯅꯤꯁꯇꯔ ꯁꯨꯁꯃꯥ ꯁ꯭ꯋꯔꯥꯖꯀ ꯏꯟꯇꯔꯦꯛꯇꯤꯚ ꯁꯦꯁꯟ ꯄꯥꯡꯊꯣꯛꯈ꯭ꯔꯦ꯫ ꯑꯃꯁꯨꯡ ꯆꯠꯅꯕꯤ ꯑꯃꯁꯨꯡ ꯑꯥꯏꯟ ꯉꯥꯛꯅ ꯆꯠꯄꯒꯤ ꯆꯥꯡ ꯍꯟꯊꯔꯛꯄꯅ ꯈꯨꯟꯅꯥꯏ ꯑꯁꯤꯗ ꯊꯣꯛꯍꯟꯅꯤꯡꯗꯕ ꯊꯧꯗꯣꯛ ꯊꯣꯔꯛꯂꯤꯕ ꯑꯁꯤ ꯆꯨꯝꯊꯣꯛꯅꯕ ꯅꯍꯥꯁꯤꯡꯅ ꯆꯠꯅꯕꯤ ꯑꯥꯏꯟ ꯈꯪꯅ ꯆꯠꯁꯤ ꯍꯥꯏꯅ ꯃꯤꯅꯤꯁꯇꯔ ꯀꯔꯥꯝ ꯁ꯭ꯌꯥꯝꯅ ꯍꯥꯏꯈ꯭ꯔꯦ꯫ ꯍꯧꯖꯤꯛ ꯄꯥꯎꯁꯤꯡ ꯁꯟꯗꯣꯛꯅ ꯄꯤꯖꯔꯤ꯫ ꯑꯦꯛꯁꯇꯔꯅꯦꯜ ꯑꯦꯐꯤꯌꯔꯁ ꯃꯤꯅꯤꯁꯇꯔ ꯁꯨꯁꯃꯥ ꯁ꯭ꯋꯔꯥꯖꯅ ꯆꯤꯌꯔ ꯂꯧꯗꯨꯅ ꯑꯦꯛ ꯏꯁ ꯄꯣꯂꯤꯁꯤꯒꯤ ꯃꯇꯥꯡꯗ ꯑꯋꯥꯡ ꯅꯣꯡꯄꯣꯛꯀꯤ ꯆꯤꯐ ꯃꯤꯅꯤꯁꯇꯔꯁꯤꯡꯒ ꯂꯣꯏꯅꯅ ꯏꯟꯇꯔꯦꯛꯇꯤꯚ ꯁꯦꯁꯟ ꯑꯃ ꯅ꯭ꯌꯨ ꯗꯦꯜꯂꯤꯗ ꯄꯥꯡꯊꯣꯛꯈ꯭ꯔꯦ꯫ ꯏꯟꯇꯔꯦꯛꯇꯤꯚ ꯁꯦꯁꯟ ꯑꯗꯨꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯌꯥꯎꯅ ꯃꯤꯖꯣꯔꯥꯝ, ꯑꯔꯨꯅꯥꯆꯜ ꯄ꯭ꯔꯗꯦꯁ, ꯅꯥꯒꯥꯂꯦꯟ, ꯁꯤꯛꯀꯤꯝ, ꯑꯁꯥꯝ, ꯃꯦꯘꯥꯂꯌ ꯑꯃꯗꯤ ꯇ꯭ꯔꯤꯄꯨꯔꯥꯒꯤ ꯆꯤꯐ ꯃꯤꯅꯤꯁꯇꯔꯁꯤꯡꯁꯨ ꯁꯔꯨꯛ ꯌꯥꯈꯤ꯫ ꯃꯤꯐꯝ ꯑꯗꯨꯅ ꯑꯦꯛ ꯏꯁ ꯄꯣꯂꯤꯁꯤꯒꯤ ꯄꯥꯏꯈꯠꯄ ꯃꯇꯝꯗ, ꯉꯥꯛꯄꯤꯒꯅꯤ, ꯃꯤꯐꯝ ꯑꯗꯨꯅ ꯑꯦꯛ ꯏꯁ ꯄꯣꯂꯤꯁꯤ ꯄꯥꯏꯈꯠꯄ ꯃꯇꯝꯗ ꯑꯋꯥꯡ ꯅꯣꯡꯄꯣꯛ ꯂꯝꯗꯝꯗ ꯁꯦꯝꯒꯠꯀꯗꯕ ꯏꯟꯐ꯭ꯔꯥꯁ꯭ꯇ꯭ꯔꯛꯆꯔ ꯑꯃꯗꯤ ꯃꯗꯨꯅ ꯑꯣꯏꯍꯜꯂꯛꯀꯗꯕ ꯆꯥꯎꯈꯠ ꯈꯣꯡꯊꯥꯡꯒꯤ ꯃꯇꯥꯡꯗꯁꯨ ꯈꯟꯅ ꯅꯩꯅꯈꯤ꯫ ꯃꯤꯐꯝ ꯑꯗꯨꯗ ꯁ꯭ꯇꯦꯠ ꯁ꯭ꯇꯦꯠꯀꯤ ꯃꯔꯨꯑꯣꯏꯕ ꯃꯀꯣꯛ ꯊꯣꯡꯕ ꯑꯣꯐꯤꯁꯔꯁꯤꯡꯁꯨ ꯁꯔꯨꯛ ꯌꯥꯈꯤ ꯍꯥꯏꯔꯤ꯫ ꯆꯤꯐ ꯃꯤꯅꯤꯁꯇꯔꯒꯤ ꯈꯣꯡꯆꯠ ꯑꯗꯨꯗ ꯋꯔꯛꯁ ꯃꯤꯅꯤꯁꯇꯔ ꯇꯤ.ꯑꯩꯆ. ꯕꯤꯁ꯭ꯋꯖꯤꯠꯁꯨ ꯌꯥꯎꯈꯤ꯫ ꯈꯥꯡꯈꯨꯏ ꯐꯨꯝꯙꯥꯔꯒꯤ ꯌꯥꯔꯥ ꯀꯨꯝꯍꯩ꯫ Consumer affairs, food and public ꯗꯤꯁꯇ꯭ꯔꯤꯕ꯭ꯌꯨꯁꯟꯒꯤ minister ꯀꯔꯥꯝ ꯁ꯭ꯌꯥꯝꯅ ꯎꯈ꯭ꯔꯨꯜ ꯗꯤꯁꯇ꯭ꯔꯤꯛꯀꯤ ꯈꯥꯡꯈꯨꯏ ꯈꯨꯅꯧꯗ ꯍꯧꯗꯣꯛꯈ꯭ꯔꯦ꯫ ꯃꯤꯑꯣꯏꯕ ꯑꯣꯏꯅ ꯄꯣꯛꯂꯒ ꯆꯠꯅꯕꯤ ꯑꯃꯁꯨꯡ ꯑꯥꯏꯟ ꯉꯥꯛꯅ ꯆꯠꯄꯒꯤ ꯆꯥꯡ ꯍꯟꯊꯔꯛꯄꯅ ꯈꯨꯟꯅꯥꯏ ꯑꯁꯤꯗ ꯊꯣꯛꯍꯟꯅꯤꯡꯗꯕ ꯊꯧꯗꯣꯛ ꯊꯣꯔꯛꯂꯤꯕ ꯑꯁꯤ ꯆꯨꯝꯊꯣꯛꯅꯕ ꯅꯍꯥꯁꯤꯡꯅ ꯆꯠꯅꯕꯤ ꯑꯥꯏꯟ ꯈꯪꯅ ꯆꯠꯁꯤ ꯍꯥꯏꯅ ꯃꯤꯅꯤꯁꯇꯔ ꯀꯔꯥꯝ ꯁ꯭ꯌꯥꯝꯅ ꯍꯥꯏꯈ꯭ꯔꯦ꯫ ꯈꯥꯡꯈꯨꯏ ꯐꯨꯝꯙꯥꯔꯒꯤ ꯆꯍꯤꯒꯤ ꯑꯅꯧꯕ ꯐꯧ ꯊꯥꯕꯒꯤ ꯃꯥꯡꯑꯣꯏꯅꯅ ꯅꯨꯃꯤꯠ 4ꯅꯤ ꯆꯠꯊꯒꯗꯕ ꯌꯥꯔꯥ ꯀꯨꯝꯍꯩ ꯍꯧꯗꯣꯛꯄꯒꯤ ꯊꯧꯔꯝ ꯑꯗꯨꯗ ꯑꯃꯨꯀꯣꯒꯤ ꯄ꯭ꯔꯁꯤꯗꯦꯟꯠ ꯑꯦꯝ. ꯗꯦꯕꯥꯟ, ꯁꯣꯁꯤꯌꯦꯜ ꯋꯥꯔꯀꯔ ꯀꯦ.ꯁꯤ. ꯔꯥꯏꯆꯤꯡ, ꯈꯨꯂꯥꯛꯄꯁꯤꯡ ꯌꯥꯎꯅ ꯃꯤꯑꯣꯏ ꯀꯌꯥꯅ ꯁꯔꯨꯛ ꯌꯥꯈꯤ꯫ ꯃꯤꯅꯤꯁꯇꯔ ꯀꯔꯥꯝ ꯁ꯭ꯌꯥꯝꯅ ꯈꯨꯜꯒꯤ ꯑꯍꯜ ꯂꯃꯟꯁꯤꯡ ꯑꯃꯁꯨꯡ ꯃꯤꯠ ꯎꯕ ꯉꯝꯗ꯭ꯔꯕꯤ ꯅꯨꯄꯤ ꯑꯃꯗꯁꯨ ꯃꯍꯥꯛꯀꯤ ꯃꯥꯏꯀꯩꯗꯒꯤ ꯁꯦꯜꯒꯤ ꯃꯇꯦꯡ ꯄꯤꯈꯤ꯫ ꯀꯔꯥꯝ ꯁ꯭ꯌꯥꯝꯅ ꯃꯈꯥ ꯇꯥꯅ ꯍꯥꯏꯈꯤꯕꯗ, ꯈꯥꯡꯈꯨꯏ ꯁꯨꯔꯨꯡ ꯁꯦꯝꯒꯠꯅꯕ ꯃꯅꯤꯄꯨꯔ ꯁꯔꯀꯥꯔꯅ ꯂꯨꯄꯥ ꯀꯔꯣꯔ 7.5 ꯀꯥꯏꯊꯣꯛꯇꯨꯅ ꯂꯩꯔꯦ꯫ ꯑꯩꯈꯣꯏꯒꯤ ꯀꯜꯆꯔ ꯑꯃꯁꯨꯡ ꯇ꯭ꯔꯦꯗꯤꯁꯟꯅ ꯑꯩꯈꯣꯏꯒꯤ ꯑꯥꯏꯗꯦꯟꯇꯤꯇꯤ ꯇꯥꯛꯄꯒ ꯂꯣꯏꯅꯅ ꯑꯩꯈꯣꯏꯒꯤ ꯃꯔꯛꯇ ꯊꯥꯖꯕ ꯑꯃꯁꯨꯡ ꯅꯨꯡꯁꯤꯅꯕ ꯄꯨꯔꯛꯄꯅꯤ꯫ ꯀꯜꯆꯔꯦꯜ ꯐꯦꯁꯇꯤꯚꯦꯜ ꯄꯥꯡꯊꯣꯛꯄ ꯑꯁꯤꯅ ꯑꯃꯠꯇ ꯑꯣꯏꯕꯒꯤ ꯅꯨꯡꯁꯤ ꯆꯥꯟꯅꯕꯒꯤ ꯃꯔꯤ ꯆꯦꯠꯁꯤꯟꯍꯟꯕ ꯉꯝꯂꯦ꯫ ꯁꯔꯀꯥꯔ ꯑꯃꯁꯨꯡ ꯃꯤꯌꯥꯝꯒꯤ ꯃꯔꯛꯇ ꯑꯆꯧꯕ ꯃꯔꯤ ꯁꯦꯝꯒꯠꯄꯗ ꯃꯤꯌꯥꯝꯅ ꯈꯜꯂꯤꯕ ꯃꯤꯍꯨꯠ ꯑꯁꯤꯒꯤ ꯑꯆꯧꯕ ꯊꯧꯗꯥꯡ ꯂꯩ꯫ ꯏꯁꯥꯒꯤ ꯍꯛ ꯐꯪꯅꯅꯕ ꯍꯣꯠꯅꯕꯗ ꯃꯤꯌꯥꯝꯒꯤ ꯃꯤꯍꯨꯠꯇ ꯇꯛꯁꯟꯕꯗ ꯅꯤꯡꯍꯟꯅꯕ ꯇꯧꯕꯤꯒꯅꯨ꯫ ꯃꯤꯌꯥꯝꯒꯤ ꯃꯤꯍꯨꯠ ꯑꯣꯏꯔꯕꯗꯤ ꯄꯨꯛꯆꯦꯜ ꯁꯦꯡꯅ ꯊꯕꯛ ꯇꯧꯕ ꯃꯊꯧ ꯇꯥꯏ ꯍꯥꯏꯈꯤ꯫ ꯑꯩꯈꯣꯏ ꯍ꯭ꯌꯨꯃꯦꯟ ꯕꯤꯌꯤꯡꯁꯦ, ꯑꯩꯈꯣꯏ ꯃꯤꯑꯣꯏꯕ ꯍꯥꯏꯕꯁꯦ, ꯂꯣꯁꯦ ꯌꯥꯝ ꯉꯥꯛꯅ ꯆꯠꯄ ꯗꯔꯀꯥꯔ ꯂꯩꯕ, ꯂꯣꯐꯨꯜ ꯑꯣꯏꯕ, ꯑꯗꯨꯒ ꯃꯤꯕꯨ ꯃꯤꯅ ꯅꯨꯡꯁꯤꯕ, ꯃꯥꯔꯁꯤꯐꯨꯜ ꯑꯣꯏꯕ꯫ ꯃꯤꯁꯤꯅꯕꯨ ꯂꯣ ꯉꯥꯛꯅ ꯆꯠꯂꯕ, ꯃꯤꯅ ꯃꯤꯕꯨ ꯅꯨꯡꯁꯤꯔꯕꯗꯤ ꯁꯪꯁꯥꯔꯁꯦ ꯑꯩꯒꯤ ꯑꯣꯏꯒꯅꯦꯕ꯫ ꯑꯩꯕꯨ ꯅꯨꯡꯁꯤꯗꯕ ꯃꯤ ꯂꯩꯔꯣꯏꯕ꯫ ꯑꯗꯨ ꯉꯥꯛꯅ ꯆꯠꯂꯛꯇꯕꯗꯨꯅꯅꯤ ꯉꯁꯤ ꯑꯩꯈꯣꯏꯒꯤ ꯈꯨꯟꯅꯥꯏꯗ ꯍꯥꯏꯗꯤ ꯑꯣꯏꯔꯛꯏꯕ, ꯍꯥꯏꯗꯤ ꯇꯥꯍꯩꯗ꯭ꯔꯕ ꯊꯧꯗꯣꯛ ꯋꯥꯊꯣꯛ ꯀꯌꯥ ꯇꯥꯔꯛꯏꯁꯦ꯫ ꯑꯩꯈꯣꯏꯅ ꯑꯩꯈꯣꯏꯒꯤ ꯆꯠꯅ ꯂꯣꯟꯆꯠ ꯉꯥꯛꯅ ꯆꯠꯇꯕ, ꯃꯤꯑꯣꯏꯕꯗ ꯃꯤꯅꯨꯡꯁꯤ ꯂꯩꯔꯛꯇꯕꯁꯤꯅꯅꯦꯕ꯫ ꯉꯥꯏꯍꯥꯛ ꯉꯥꯏꯍꯥꯛꯀꯤ ꯍꯦꯛꯇ ꯑꯅꯤꯡ ꯑꯅꯤꯡꯕ ꯑꯄꯥꯝꯕ ꯄꯪꯇꯧꯗ ꯇꯧꯕ ꯌꯥꯗꯦꯕ꯫ ꯃꯇꯥꯡꯗꯨꯗꯗꯤ ꯁꯔꯀꯥꯔꯁꯤ ꯇꯨꯃꯤꯟꯅ ꯂꯩꯕ ꯌꯥꯗꯕꯅꯤꯅ, ꯑꯥꯏꯟ ꯂꯩꯔꯤ ꯍꯥꯏꯕꯗꯣ, ꯁꯔꯀꯥꯔ ꯂꯩꯕꯅꯤꯅ ꯑꯥꯏꯟ ꯂꯩꯔꯤ ꯍꯥꯏꯕ, ꯃꯄꯨ ꯄꯥꯜꯂꯤ ꯍꯥꯏꯕꯗꯣ ꯑꯗꯨꯝ ꯎꯠꯂꯛꯄ ꯀꯥꯟꯗꯗꯤ ꯑꯥꯏꯟ ꯊꯨꯒꯥꯏꯕꯁꯤꯡꯗꯣ ꯆꯩꯔꯥꯛ ꯐꯪꯉꯣꯏꯗꯕꯒꯤ ꯃꯔꯝ ꯂꯩꯇꯦꯕ꯫ ꯑꯗꯨꯅꯅꯤ ꯑꯩꯅ ꯂꯣꯐꯨꯜ ꯑꯣꯏꯁꯤ, ꯃꯥꯔꯁꯤꯐꯨꯜ ꯑꯣꯏꯁꯤ, ꯂꯩꯄꯥꯛ ꯁꯥꯟꯇꯤ ꯑꯣꯏꯒꯅꯤ, ꯂꯩꯄꯥꯛ ꯆꯥꯎꯈꯠꯄ ꯂꯥꯛꯀꯅꯤ, ꯑꯩꯈꯣꯏ ꯃꯁꯦꯜꯒꯤ ꯃꯔꯛꯇ ꯅꯨꯡꯁꯤꯅꯕ ꯂꯥꯛꯀꯅꯤ ꯍꯥꯏꯗꯅ ꯑꯩꯅ ꯃꯔꯨꯑꯣꯏꯅ ꯊꯝꯖꯔꯤꯁꯦ꯫ ꯑꯃꯔꯣꯝꯗ, ꯃꯤꯅꯤꯁꯇꯔ ꯀꯔꯝ ꯁ꯭ꯌꯥꯝꯅ ꯎꯈ꯭ꯔꯨꯜ ꯇꯥꯎꯟꯗ ꯂꯩꯕ FCI ꯒꯣꯗꯥꯎꯟꯗ ꯆꯪꯗꯨꯅ ꯒꯣꯗꯥꯎꯟꯗ ꯂꯩꯔꯤꯕ ꯆꯦꯡꯒꯤ ꯁ꯭ꯇꯣꯛ ꯑꯃꯗꯤ ꯀ꯭ꯋꯥꯂꯤꯇꯤ ꯍꯛꯊꯦꯡꯅꯅ ꯌꯦꯡꯁꯤꯟꯈꯤ꯫ ꯑꯄꯨꯟꯕ ꯆꯦꯡ ꯃꯦꯇ꯭ꯔꯤꯛ ꯇꯣꯟ 5010 ꯂꯩꯕ FCI ꯒꯣꯗꯥꯎꯟꯒꯤ ꯁ꯭ꯇꯥꯐꯁꯤꯡꯅ ꯄꯕ꯭ꯂꯤꯛ ꯗꯤꯁꯇ꯭ꯔꯤꯕ꯭ꯌꯨꯁꯟꯒꯤ ꯃꯇꯥꯡꯗ ꯋꯥꯔꯤ ꯁꯥꯟꯅꯈꯤ꯫ ꯖꯤꯔꯤꯕꯥꯝꯂꯣꯝꯗꯒꯤ ꯄꯨꯁꯤꯜꯂꯛꯂꯤꯕ ꯆꯦꯡꯒꯤ ꯀ꯭ꯋꯥꯂꯤꯇꯤꯒꯤ ꯃꯇꯥꯡꯗꯁꯨ ꯑꯀꯨꯞꯄ ꯔꯤꯄꯣꯔꯠ ꯂꯧꯈꯤ꯫ ꯂꯤꯂꯣꯡ ꯃꯥꯏꯔꯦꯜ ꯈꯨꯜꯗ SSAꯒꯤ ꯃꯈꯥꯗ ꯁꯥꯕ ꯔꯦꯁꯤꯗꯦꯟꯁꯤꯌꯦꯜ ꯁ꯭ꯀꯨꯜ ꯉꯁꯤ ꯑꯦꯖꯨꯀꯦꯁꯟ ꯃꯤꯅꯤꯁꯇꯔ Th ꯔꯥꯙꯦꯁ꯭ꯌꯥꯝꯅ ꯍꯥꯡꯗꯣꯛꯈ꯭ꯔꯦ꯫ ꯊꯧꯔꯝꯒ ꯃꯔꯤ ꯂꯩꯅꯅ ꯁ꯭ꯀꯨꯜꯒꯤ ꯃꯍꯩꯔꯣꯏꯁꯤꯡꯗ ꯂꯦꯝꯅ ꯇꯦꯛꯁꯕꯨꯛꯁꯤꯡ ꯌꯦꯟꯊꯣꯛꯈꯤ꯫ ꯊꯧꯔꯝ ꯑꯗꯨꯗ ꯊꯧꯕꯥꯜꯒꯤ DC H ꯔꯣꯁꯤꯇꯥ, ꯑꯙ꯭ꯌꯛꯁ ꯍꯁꯤꯅꯥ ꯕꯦꯒꯝ, ZEO Th Kiran ꯀꯨꯃꯥꯔꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯃꯤꯅꯤꯁꯇꯔ ꯔꯥꯙꯦꯁ꯭ꯌꯥꯝꯅ ꯍꯥꯏꯈꯤꯕꯗ, ꯂꯥꯏꯔꯕꯒꯤ ꯄꯟꯈꯩ ꯃꯈꯥꯗ ꯂꯩꯕ ꯂꯥꯏꯔꯤꯛ ꯇꯝꯕ ꯈꯨꯗꯣꯡ ꯆꯥꯗ꯭ꯔꯕ ꯑꯉꯥꯡꯁꯤꯡꯕꯨ ꯃꯍꯩ ꯇꯝꯍꯟꯅꯕꯒꯤꯗꯃꯛ ꯚꯥꯔꯠ ꯁꯔꯀꯥꯔꯅ ꯃꯅꯤꯄꯨꯔꯗ ꯅꯨꯄꯤ ꯃꯆꯥ 100 100 ꯇꯝꯒꯗꯕ ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌ 11 ꯑꯃꯗꯤ ꯅꯨꯄꯥ ꯃꯆꯥ 50 50 ꯇꯝꯒꯗꯕ ꯔꯦꯁꯤꯗꯦꯟꯁꯤꯌꯦꯜ ꯁ꯭ꯀꯨꯜ ꯃꯥꯄꯟ ꯁꯥꯅꯅꯕꯒꯤ ꯑꯌꯥꯕ ꯄꯤꯔꯛꯈ꯭ꯔꯦ꯫ ꯉꯁꯤ ꯁꯪꯒꯥꯔꯤꯕ ꯔꯦꯁꯤꯗꯦꯟꯁꯤꯌꯦꯜ ꯁ꯭ꯀꯨꯜ ꯑꯁꯤ ꯀ꯭ꯂꯥꯁ 6ꯇꯒꯤ 8 ꯐꯥꯎꯕꯒꯤ ꯃꯍꯩꯔꯣꯏꯁꯤꯡꯒꯤꯅꯤ꯫ ꯀ꯭ꯂꯥꯁ 10 ꯐꯥꯎꯕ ꯇꯝꯊꯕ ꯌꯥꯅꯅꯕ ꯁꯦꯟꯇꯔꯅ ꯑꯌꯥꯕ ꯄꯤꯔꯛꯂꯦ꯫ ꯁ꯭ꯀꯨꯜ ꯑꯁꯤꯒꯤ ꯀ꯭ꯂꯥꯁꯔꯨꯝ, ꯍꯣꯁꯇꯦꯜ ꯑꯃꯗꯤ ꯂꯦꯕꯣꯔꯦꯇꯔꯤꯅꯆꯤꯡꯕ ꯁꯥꯅꯅꯕ ꯊꯧꯔꯥꯡ ꯇꯧꯔꯦ꯫ ꯁ꯭ꯀꯨꯜ ꯑꯣꯊꯣꯔꯤꯇꯤ ꯑꯃꯗꯤ ꯃꯍꯩꯔꯣꯏꯁꯤꯡꯅꯁꯨ ꯁ꯭ꯀꯨꯜ ꯑꯁꯤꯕꯨ ꯇꯔꯨ ꯇꯅꯥꯟꯅ ꯊꯝꯅꯕ ꯍꯣꯠꯅꯕꯗ ꯊꯧꯗꯥꯡ ꯂꯧꯕꯤꯌꯨ ꯍꯥꯏꯈꯤ꯫ ꯐꯤꯕꯝ ꯆꯥꯗꯕꯗꯒꯤ ꯂꯥꯏꯔꯤꯛ ꯇꯝꯕ ꯉꯝꯗꯕ ꯑꯗꯨꯒꯤ ꯑꯣꯏꯅ ꯑꯩꯈꯣꯏꯅ ꯚꯥꯔꯠ ꯁꯔꯀꯥꯔꯅ ꯃꯅꯤꯄꯨꯔꯗ KGBV, ꯀꯁꯇꯨꯔꯕꯥ ꯒꯥꯟꯙꯤ ꯕꯥꯂꯤꯀꯥ ꯕꯤꯗ꯭ꯌꯥꯂꯌ ꯍꯥꯏꯅ ꯅꯨꯄꯤ ꯈꯛꯇꯒꯤ ꯑꯣꯏꯕ ꯅꯨꯄꯤ 100 100, ꯑꯉꯥꯡ 100 100 ꯀ꯭ꯂꯥꯁ 6ꯇꯒꯤ 8 ꯐꯥꯎ ꯂꯩꯒꯗꯧꯕ ꯁ꯭ꯀꯨꯜ 11 ꯑꯃ, ꯑꯗꯨꯒ ꯔꯦꯁꯤꯗꯦꯟꯁꯤꯌꯦꯜ ꯁ꯭ꯀꯨꯜ ꯃꯥꯄꯟ ꯑꯃ꯫ ꯔꯦꯁꯤꯗꯦꯟꯁꯤꯌꯦꯜ ꯍꯥꯏꯕꯁꯤꯅ ꯀꯁꯇꯨꯔꯕꯥ ꯒꯥꯟꯙꯤꯁꯤꯅ ꯑꯣꯟꯂꯤ ꯅꯨꯄꯤ ꯃꯆꯥ ꯈꯛꯇꯒꯤ꯫ ꯔꯦꯁꯤꯗꯦꯟꯁꯤꯌꯦꯜ ꯁ꯭ꯀꯨꯜ ꯍꯥꯏꯕꯁꯤꯅ ꯅꯨꯄꯤ ꯃꯆꯥ 50 ꯑꯃ, ꯅꯨꯄꯥ ꯃꯆꯥ 50 ꯑꯃ ꯁꯤ ꯄꯤꯕꯤꯔꯛꯄꯅꯤ꯫ ꯑꯗꯨꯕꯨ ꯑꯌꯥꯝꯕ ꯈꯔꯗꯤ ꯔꯟ ꯇꯧꯕ ꯍꯧꯔꯦ, ꯇꯧꯗꯕ ꯈꯔ ꯌꯥꯎꯍꯧꯔꯤ꯫ ꯑꯗꯨꯒꯤ ꯃꯅꯨꯡꯗ ꯑꯩꯈꯣꯏꯒꯤ ꯊꯧꯕꯥꯜ ꯗꯤꯁꯇ꯭ꯔꯤꯛꯀꯤ ꯂꯤꯂꯣꯡꯁꯤꯅꯤ꯫ ꯑꯗꯣ ꯉꯁꯤ ꯃꯁꯤ ꯑꯩꯈꯣꯏ ꯔꯟ ꯇꯧꯕ ꯍꯧꯖꯔꯒꯅꯤ꯫ ꯉꯁꯤ direct Chairman of the Board of Education ꯑꯣꯏꯕꯤꯔꯤꯕ DCꯅꯁꯨ ꯌꯦꯡꯁꯤꯟꯕꯤꯔꯒ ꯁ꯭ꯀꯨꯜ ꯑꯩꯈꯣꯏꯒꯤ ꯂꯩꯀꯥꯏ ꯂꯩꯀꯥꯏꯗ ꯌꯥꯝ ꯂꯥꯏꯔꯕ ꯃꯑꯣꯡ ꯇꯥꯗꯕ ꯂꯩꯕꯁꯤꯡꯗꯣ ꯁꯤꯗꯩꯁꯤꯗ ꯐ꯭ꯔꯤꯗ ꯇꯝꯒꯗꯕꯅꯤ, ꯁꯤꯗ ꯁꯄꯣꯔꯠ ꯇꯧꯕꯤꯔꯣ ꯍꯥꯏꯅ ꯃꯦꯝꯕꯔꯁꯤꯡ, ꯑꯗꯛꯁ ꯂꯩꯔꯤꯕ ꯃꯌꯥꯝꯁꯨ ꯑꯩ, ꯑꯗꯨꯒ ꯄꯦꯔꯦꯟꯠꯁꯤꯡꯅꯁꯨ ꯑꯩ ꯔꯤꯀ꯭ꯋꯦꯁ ꯇꯧꯖꯒꯦ꯫ ꯃꯃꯥꯡ ꯊꯥꯒꯤ ꯇꯥꯡ 25ꯗ Traffic Regulation and Parking Committeeꯅ ꯃꯦꯒꯤ ꯇꯥꯡ 1ꯗꯒꯤ ꯈ꯭ꯋꯥꯏꯔꯝꯕꯟ ꯀꯩꯊꯦꯜꯒꯤ ꯑꯀꯣꯏꯕꯗ ꯗꯤꯖꯜ ꯑꯣꯇꯣ ꯑꯃꯗꯤ ꯋꯤꯡꯒꯔ ꯁꯔꯚꯤꯁ ꯇꯧꯔꯤꯕꯁꯤꯡ ꯆꯪꯕꯗ ꯑꯊꯤꯡꯕ ꯊꯝꯂꯒꯅꯤ ꯍꯥꯏꯅ ꯃꯅꯤꯄꯨꯔ ꯂꯩꯉꯥꯛꯅ ꯐꯣꯡꯗꯣꯛꯈꯤꯕ ꯑꯗꯨ ꯌꯥꯅꯤꯡꯗꯕ ꯐꯣꯡꯗꯣꯛꯇꯨꯅ ꯉꯁꯤ ꯖꯣꯏꯟꯠ ꯑꯦꯛꯁꯟ ꯀꯃꯤꯇꯤ ꯅꯥꯒꯥꯃꯄꯥꯜ ꯗꯤꯖꯜ ꯑꯃꯗꯤ ꯇꯥꯇꯥ ꯃꯦꯖꯤꯛ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡꯅ ꯅꯥꯒꯥꯃꯄꯥꯜꯗ ꯋꯥꯀꯠ ꯃꯤꯐꯝ ꯆꯠꯊꯈ꯭ꯔꯦ꯫ ꯂꯩꯉꯥꯛꯅ ꯍꯟꯗꯛ ꯂꯧꯔꯛꯂꯤꯕ ꯈꯣꯡꯊꯥꯡ ꯑꯁꯤ ꯑꯊꯨꯕ ꯃꯇꯝꯗ ꯍꯟꯗꯣꯛꯄꯤꯗꯨꯅ ꯍꯥꯟꯅꯒꯨꯝ ꯈ꯭ꯋꯥꯏꯔꯝꯕꯟ ꯀꯩꯊꯦꯜꯒꯤ ꯑꯀꯣꯏꯕꯗ ꯄꯦꯁꯦꯟꯖꯔ ꯁꯔꯚꯤꯁ ꯇꯧꯔꯤꯕ ꯗꯤꯖꯜ ꯑꯣꯇꯣ, ꯋꯤꯡꯒꯔ ꯑꯃꯗꯤ ꯃꯦꯖꯤꯛ ꯆꯪꯍꯟꯕꯤꯌꯨ ꯑꯃꯗꯤ ꯍꯥꯟꯅꯒꯤ ꯃꯐꯝꯁꯤꯡꯗ ꯄꯥꯔꯀꯤꯡ ꯄꯤꯕꯤꯌꯨ ꯍꯥꯏꯅ JACꯒꯤ ꯖꯦꯅꯔꯦꯜ ꯁꯦꯀ꯭ꯔꯦꯇꯔꯤ ꯂꯧꯀ꯭ꯔꯥꯛꯄꯝ ꯁꯁꯤꯀꯥꯟꯇꯅ ꯐꯣꯡꯗꯣꯔꯛꯂꯤ꯫ ꯃꯍꯥꯛꯅ ꯃꯈꯥ ꯇꯥꯅ ꯐꯣꯡꯗꯣꯔꯛꯄꯗ, ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡ ꯑꯁꯤ ꯅꯣꯡꯃꯒꯤ ꯁꯨꯔꯒ ꯆꯥꯔꯒ ꯇꯥꯟꯕ ꯉꯥꯛꯇꯅꯤ꯫ ꯂꯩꯉꯥꯛꯅ ꯉꯥꯛꯄꯤꯒꯅꯤ꯫ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡ ꯑꯁꯤ ꯅꯣꯡꯃꯒꯤ ꯁꯨꯔꯒ ꯆꯔꯥ ꯇꯥꯟꯕ ꯉꯥꯛꯇꯅꯤ꯫ ꯂꯩꯉꯥꯛꯅ ꯒꯥꯔꯤꯁꯤꯡꯗꯒꯤ one time tax, IND number ꯑꯃꯗꯤ ꯁ꯭ꯃꯥꯔꯠ ꯀꯥꯔꯗꯀꯤ ꯂꯥꯏꯁꯦꯟꯁ ꯂꯧꯕꯗ ꯆꯥꯎꯔꯕ ꯁꯦꯟꯐꯝ ꯀꯌꯥ ꯂꯩꯉꯥꯛ ꯑꯁꯤꯅ ꯈꯣꯝꯒꯠꯈ꯭ꯔꯒ, ꯂꯩꯉꯥꯛꯅ ꯂꯧꯔꯛꯂꯤꯕ ꯐꯤꯔꯦꯞ ꯑꯁꯤ ꯍꯟꯗꯣꯛꯇ꯭ꯔꯕꯗꯤ ꯅꯥꯒꯥꯃꯄꯥꯜꯒꯤ ꯄꯥꯔꯀꯤꯡꯗ ꯄꯦꯁꯦꯟꯖꯔ ꯁꯔꯚꯤꯁ ꯇꯧꯔꯤꯕ ꯗ꯭ꯔꯥꯏꯚꯔꯁꯤꯡꯅ ꯑꯀꯟꯕ ꯈꯣꯡꯖꯪ ꯆꯪꯁꯤꯜꯂꯒꯅꯤ ꯍꯥꯏꯅ ꯐꯣꯡꯗꯣꯛꯈꯤ꯫ ꯉꯁꯤ ꯑꯩꯈꯣꯏ ꯖꯣꯏꯟꯠ ꯑꯦꯛꯁꯟ ꯀꯃꯤꯇꯤꯅ ꯐꯝꯃꯤꯕ ꯋꯥꯀꯠꯁꯦ ꯑꯇꯩ ꯀꯩꯝꯇ ꯅꯠꯇꯦ꯫ ꯍꯧꯈꯤꯕ ꯑꯦꯄ꯭ꯔꯤꯜꯒꯤ ꯇꯥꯡ 25ꯗ TRPCꯅ ꯂꯧꯈꯤꯕ ꯋꯥꯔꯦꯞꯁꯦ, ꯏꯝꯐꯥꯜ ꯁꯤꯇꯤ ꯃꯅꯨꯡꯗ ꯑꯣꯛꯇꯣ, ꯗꯤꯖꯜ ꯑꯃꯗꯤ ꯋꯤꯡꯒꯔ ꯆꯪꯍꯜꯂꯔꯣꯏ ꯍꯥꯏꯕꯁꯦ ꯑꯩꯈꯣꯏ ꯌꯥꯝ ꯊꯤꯅ ꯀꯟꯗꯦꯝ ꯇꯧꯏ꯫ ꯑꯩꯈꯣꯏ ꯌꯥꯕ ꯁꯨꯡꯉꯝ ꯉꯝꯃꯣꯏ꯫ ꯂꯩꯔꯤꯕ ꯅꯥꯒꯥꯃꯄꯥꯜꯁꯤꯗ ꯄꯥꯔꯀꯤꯡ ꯇꯧꯔꯤꯕ ꯑꯩꯈꯣꯏꯁꯨ ꯄꯥꯔꯀꯤꯡ ꯍꯣꯡꯕ ꯁꯨꯡꯉꯝ ꯉꯝꯃꯣꯏ꯫ ꯃꯔꯝꯗꯤ ꯀꯩꯒꯤꯅꯣ ꯍꯥꯏꯀꯥꯟꯗ ꯁꯔꯀꯥꯔꯅ ꯃꯁꯤꯒꯤ ꯄꯣꯠꯁꯦ ꯈꯤꯇꯪ ꯍꯥꯊꯨꯃꯜꯂꯤ, ꯈꯤꯇꯪ ꯈꯟꯊꯕꯤꯌꯨ, ꯑꯗꯨꯒ ꯑꯜꯇꯔꯅꯦꯇꯤꯚ ꯑꯦꯔꯦꯟꯖꯃꯦꯟ ꯑꯃ ꯂꯩꯔꯕ ꯃꯇꯨꯡꯗꯗꯤ ꯂꯧꯈꯠꯄꯤꯌꯨ꯫ ꯑꯗꯨꯒ ꯑꯩꯈꯣꯏꯅ ꯄꯦꯟꯗ꯭ꯔꯤꯁꯤꯗꯤ ꯑꯇꯩ ꯑꯝꯇ ꯅꯠꯇꯦ, ꯑꯩꯈꯣꯏꯒꯤ ꯑꯣꯛꯇꯣ, ꯗꯤꯖꯜ ꯑꯗꯒꯤ ꯂꯩꯔꯤꯕ ꯄꯦꯁꯦꯟꯖꯔ ꯁꯥꯔꯚꯤꯁ ꯃꯌꯥꯝꯁꯤꯗꯒꯤ ꯋꯥꯟ ꯇꯥꯏꯝ ꯇꯦꯛꯁꯁꯦ ꯁꯔꯀꯥꯔꯅ ꯑꯗꯨꯛꯀꯤ ꯃꯇꯤꯛ ꯂꯧꯈꯠꯄꯤꯈ꯭ꯔꯦ꯫ ꯁ꯭ꯃꯥꯔꯠ ꯀꯥꯔꯗ ꯄꯥꯏꯗ꯭ꯔꯒꯗꯤ ꯗ꯭ꯔꯥꯏꯚꯤꯡ ꯊꯧꯕ ꯌꯥꯔꯔꯣꯏ ꯍꯥꯏꯗꯅꯁꯨ ꯇꯧꯕꯤꯔꯦ꯫ ꯑꯗꯩꯗꯤ IND ꯅꯞꯇ꯭ꯔꯒꯗꯤ ꯒꯥꯔꯤ ꯊꯧꯕ ꯌꯥꯔꯣꯏ ꯍꯥꯏꯗꯅ ꯁꯤꯒꯨꯝꯕ ꯃꯈꯜ ꯃꯈꯥ ꯀꯌꯥꯁꯤꯗꯒꯤ ꯄꯩꯁꯥꯁꯦ ꯈꯣꯝꯒꯠꯈ꯭ꯔ ꯃꯇꯨꯡꯗ ꯈꯨꯗꯛꯇ ꯈꯪꯍꯧꯗꯅ ꯍꯦꯛꯇ ꯉꯝꯃꯦ ꯃꯇꯥꯒꯨꯝ ꯁꯤ ꯅꯨꯃꯤꯠꯁꯤꯗꯒꯤ ꯁꯤꯗꯒꯤ ꯆꯪꯍꯟꯕ ꯌꯥꯔꯔꯣꯏꯒ ꯍꯥꯏꯔꯤꯕ ꯄꯣꯠꯁꯦ ꯑꯩꯈꯣꯏ ꯁꯨꯡꯉꯝ ꯉꯝꯃꯣꯏ꯫ ꯃꯁꯤꯗ ꯀꯩꯒꯨꯝꯕ ꯁꯔꯀꯥꯔꯅ ꯇꯥꯕꯤꯗ꯭ꯔꯗꯤ ꯁꯤꯗꯒꯤ ꯍꯦꯟꯅ ꯑꯩꯈꯣꯏ ꯑꯀꯟꯕ ꯈꯣꯡꯖꯪ ꯆꯪꯁꯤꯟꯕꯅꯤ ꯍꯥꯏꯕꯁꯦ ꯑꯩꯈꯣꯏ ꯖꯣꯏꯟꯠ ꯑꯦꯛꯁꯟ ꯀꯃꯤꯇꯤꯒꯤ ꯂꯦꯡꯗ꯭ꯔꯕ ꯋꯥꯁꯛꯅꯤ꯫ ꯑꯩꯈꯣꯏ ꯁꯤꯗ꯭ꯔꯤꯐꯥꯎ ꯆꯔꯥ ꯍꯦꯜꯂꯁꯨ ꯍꯦꯟꯅꯤ꯫ ꯀꯩꯒꯨꯝꯕ ꯁꯔꯀꯥꯔꯅ ꯀꯩꯒꯨꯝꯕ ꯁꯤꯗ ꯍꯦꯛ ꯍꯟꯗꯣꯛꯇꯕ ꯇꯥꯔꯒꯗꯤ ꯑꯩꯈꯣꯏ ꯃꯌꯥꯝ ꯍꯟꯗꯣꯛꯀꯗ꯭ꯔꯥ? ꯍꯟꯗꯣꯛꯑꯣꯏ! ꯉꯔꯥꯡ ꯍꯥꯏꯗꯣꯛꯈꯤꯕ ꯀ꯭ꯂꯥꯁ 12ꯀꯤ ꯑꯦꯛꯖꯥꯝꯒꯤ ꯐꯣꯜꯗ ꯒꯚꯔꯟꯃꯦꯟꯠ ꯁ꯭ꯀꯨꯜꯒꯤ ꯃꯥꯏ ꯄꯨꯔꯛꯈꯤꯕ ꯑꯥꯔꯠꯁ ꯁ꯭ꯇ꯭ꯔꯤꯝꯒꯤ ꯑꯣꯏꯅ ꯇꯔꯦꯠꯁꯨꯕ ꯄꯣꯖꯤꯁꯟꯗ ꯌꯥꯎꯔꯛꯈꯤꯕ ꯑꯣꯕꯦꯠ ꯈꯔꯝꯅ ꯒꯚꯔꯟꯃꯦꯟꯠ ꯁ꯭ꯀꯨꯜꯁꯤꯡꯒꯤ ꯑꯣꯖꯥꯗꯒꯤ ꯄ꯭ꯔꯥꯏꯚꯦꯠ ꯁ꯭ꯀꯨꯜꯒꯤ ꯑꯣꯖꯥꯁꯤꯡꯅ ꯍꯦꯟꯅ ꯀ꯭ꯋꯥꯂꯤꯐꯥꯏꯗ ꯑꯣꯏꯕ ꯅꯠꯇꯦ, ꯃꯅꯤꯄꯨꯔꯒꯤ ꯑꯦꯖꯨꯀꯦꯁꯟ ꯁꯤꯁꯇꯦꯝꯅ ꯒꯚꯔꯟꯃꯦꯟꯠ ꯁ꯭ꯀꯨꯜꯒꯤ ꯃꯍꯩꯔꯣꯏꯁꯤꯡ ꯄꯣꯖꯤꯁꯟ ꯂꯧꯕ ꯉꯝꯂꯛꯇꯕꯅꯤ ꯍꯥꯏꯅ ISTV ꯅ꯭ꯌꯨꯁꯀ ꯑꯈꯟꯅꯅ ꯎꯅꯕ ꯑꯃꯗ ꯐꯣꯡꯗꯣꯛꯈ꯭ꯔꯦ꯫ ꯃꯍꯥꯛꯅ ꯃꯈꯥ ꯇꯥꯅ ꯏꯝꯐꯥꯜꯗꯒꯤ ꯂꯥꯞꯅ ꯂꯩꯕ ꯆꯤꯡ ꯑꯃꯗꯤ ꯇꯝꯄꯥꯛꯀꯤ ꯃꯐꯝꯁꯤꯡꯗꯒꯤ ꯂꯥꯛꯄ ꯃꯍꯩꯔꯣꯏꯁꯤꯡꯅ ꯃꯄꯨꯡ ꯐꯥꯅ ꯃꯍꯩ ꯇꯝꯕꯗ ꯈꯨꯗꯣꯡ ꯆꯥꯗꯕ ꯀꯌꯥ ꯃꯥꯌꯣꯛꯅꯕ ꯊꯦꯡꯅꯩ꯫ ꯒꯚꯔꯟꯃꯦꯟꯠ ꯁ꯭ꯀꯨꯜ ꯃꯍꯩꯔꯣꯏꯁꯤꯡꯒꯤ ꯍꯣꯁꯇꯦꯜ ꯊꯝꯕꯒꯨꯝ ꯍꯥꯌꯔ ꯁꯦꯀꯦꯟꯗꯔꯤ ꯁ꯭ꯀꯨꯜꯁꯤꯡꯒꯤ ꯃꯄꯨꯡ ꯐꯥꯕ ꯍꯣꯁꯇꯦꯜ ꯊꯝꯂꯕꯗꯤ ꯒꯚꯔꯟꯃꯦꯟꯠ ꯁ꯭ꯀꯨꯜꯁꯤꯡꯒꯤ ꯃꯍꯩꯔꯣꯏꯁꯤꯡꯅ ꯃꯍꯩ ꯇꯝꯕꯗ ꯆꯥꯎꯅ ꯃꯇꯦꯡ ꯄꯥꯡꯒꯅꯤ ꯍꯥꯏꯔꯤ꯫ ꯑꯣꯖꯥꯁꯤꯡꯁꯦ ꯑꯩꯅ ꯋꯦꯜ ꯀ꯭ꯋꯥꯂꯤꯐꯥꯏ ꯑꯣꯏꯕ ꯑꯣꯖꯥ ꯉꯥꯛꯇꯅꯤ꯫ ꯃꯣꯏ ꯇꯥꯛꯄ ꯑꯗꯨꯝ ꯑꯩꯈꯣꯏꯅꯁꯨ ꯑꯗꯨꯝ ꯅꯨꯡꯉꯥꯏꯀꯣ꯫ ꯃꯣꯏ ꯁꯤꯒꯨꯝꯕ ꯑꯣꯖꯥꯁꯤꯡꯁꯤꯒ ꯃꯣꯏꯅ ꯀꯟꯁꯔꯟ ꯑꯣꯏꯔꯒ ꯇꯧꯔꯒ, ꯑꯗꯨꯒ ꯁ꯭ꯀꯨꯜꯒꯤ ꯏꯟꯚꯥꯏꯔꯣꯟꯃꯦꯟꯁꯤ ꯃꯄꯨꯡ ꯐꯥꯍꯜꯂꯕ, ꯑꯗꯨꯒ ꯑꯣꯜꯋꯦꯁ ꯇꯥꯏꯝ ꯑꯩꯈꯣꯏꯒꯤ ꯀ꯭ꯂꯥꯁꯔꯨꯝꯗ ꯂꯩꯔꯕ ꯍꯥꯏꯇꯥꯔꯦ, ꯑꯣꯖꯥꯁꯤꯡ ꯂꯥꯏꯕ꯭ꯔꯦꯔꯤꯗ ꯂꯩꯕ ꯀ꯭ꯂꯥꯁꯔꯨꯝꯗ ꯂꯩꯔꯒ ꯃꯈꯣꯏꯒꯤ ꯑꯄꯥꯝꯕ ꯑꯅꯤꯡꯕ ꯑꯃꯒꯤ ꯃꯈꯥꯗ ꯍꯥꯏꯕ ꯇꯥꯔꯦꯅꯦ, ꯑꯣꯖꯥꯁꯤꯡꯒ ꯀꯟꯁꯔꯟ ꯑꯣꯏꯔꯒ ꯍꯣꯠꯅꯔꯒꯗꯤ ꯍꯦꯟꯅ ꯍꯧꯖꯤꯛ ꯂꯩꯔꯤꯕ ꯒꯣꯔꯃꯦꯟ ꯁ꯭ꯀꯨꯜꯒꯤ ꯂꯦꯚꯦꯜꯁꯤꯗꯤ ꯍꯦꯟꯅ ꯍꯦꯟꯒꯠꯂꯛꯀꯅꯤ ꯍꯥꯏꯅ ꯈꯜꯂꯤ꯫ ꯃꯇꯝꯗ ꯔꯦꯟꯗ ꯂꯩꯕꯁꯨ ꯈꯨꯗꯣꯡꯆꯥꯗꯕ ꯌꯥꯝ ꯊꯦꯡꯅꯩꯕꯀꯣ ꯁꯥꯔ꯫ ꯑꯗꯩ ꯍꯣꯁꯇꯦꯜ ꯂꯩꯔꯒꯗꯤ ꯑꯣꯖꯥꯁꯤꯡꯒꯤ ꯒꯥꯏꯗꯂꯥꯏꯟ ꯃꯈꯥꯗ ꯇꯧꯔꯒ, ꯁ꯭ꯀꯨꯜꯒꯁꯨ ꯅꯛꯄ, ꯑꯗꯨꯃꯥꯏꯅ ꯇꯧꯔꯒꯗꯤ ꯍꯦꯟꯅ ꯈꯨꯗꯣꯡꯆꯥꯒꯗ꯭ꯔꯥꯅ ꯈꯜꯂꯤ꯫ ꯆꯍꯤ ꯑꯃꯗ ꯂꯥꯏꯔꯤꯛ ꯇꯝꯕꯒꯤ ꯅꯨꯃꯤꯠ ꯃꯁꯤꯡ ꯌꯥꯝꯍꯟꯕ, ꯄꯥꯡꯊꯣꯛꯇꯕ ꯌꯥꯗꯕ ꯐꯦꯁꯇꯤꯚꯦꯜꯁꯤꯡ ꯈꯛꯇꯃꯛ ꯄꯥꯡꯊꯣꯛꯄ ꯑꯃꯗꯤ ꯃꯍꯩꯔꯣꯏꯁꯤꯡꯕꯨ ꯈꯨꯠꯂꯥꯏ ꯑꯣꯏꯅ ꯁꯤꯖꯤꯟꯅꯕ ꯂꯦꯞꯍꯟꯅꯤꯡꯕꯒꯤ ꯑꯄꯥꯝꯕꯁꯨ ꯐꯣꯡꯗꯣꯔꯛꯈꯤ꯫ ꯄ꯭ꯔꯥꯏꯚꯦꯠ ꯁ꯭ꯀꯨꯜꯒꯤꯗꯤ ꯑꯕꯥꯎꯠ 130, 40 ꯑꯗꯨꯝ ꯀꯥꯔꯝꯕ ꯌꯥꯏ, 180 ꯀꯥ ꯃꯣꯏ ꯑꯦꯇꯦꯟꯗꯦꯟꯁ ꯃꯇꯝ ꯂꯩꯕꯁꯤꯗ꯫ ꯑꯩꯈꯣꯏ ꯒꯣꯔꯃꯦꯟ ꯁ꯭ꯀꯨꯜꯒꯤ ꯑꯣꯏꯅꯗꯤ ꯑꯩꯈꯣꯏꯒꯤ ꯑꯌꯥꯝꯕ ꯀꯥꯕꯁꯤ 88, 89 ꯁꯨꯃꯥꯏ ꯁꯝꯊꯤꯡ ꯁꯨꯃꯥꯏ ꯑꯗꯨꯝ ꯂꯩꯕꯅꯦ꯫ ꯍꯣꯂꯤꯗꯦ ꯃꯌꯥꯝ, ꯐꯦꯁꯇꯤꯚꯦꯜ ꯃꯌꯥꯝ ꯂꯩꯕꯁꯤꯅ ꯑꯄꯟꯕꯁꯨ ꯑꯣꯏꯕ꯫ ꯏꯝꯄꯣꯔꯇꯦꯟ ꯑꯣꯏꯕ ꯐꯦꯁꯇꯤꯚꯦꯜꯁꯤꯡꯗꯨꯗꯤ ꯊꯥꯕꯤꯔꯒ ꯈꯔ ꯁꯥꯡꯕ ꯐꯦꯁꯇꯤꯚꯦꯜꯁꯨ ꯂꯩꯌꯦ, ꯁꯤꯁꯨ ꯃꯔꯨꯑꯣꯏꯕ ꯅꯨꯃꯤꯠ ꯑꯃꯅꯤꯗꯪ ꯊꯥꯕꯤꯔꯒ ꯈꯔ ꯇꯦꯟꯍꯟꯕꯤꯕ꯫ ꯑꯗꯨꯒ ꯕꯟꯆ ꯔꯥꯏꯗ ꯇꯧꯕꯁꯤꯁꯨ ꯈꯔ ꯂꯦꯞꯄꯤꯕ, ꯍꯥꯏꯗꯤ ꯕꯟꯆ ꯔꯥꯏꯗ ꯇꯧꯔꯒꯗꯤ ꯑꯩꯈꯣꯏꯒꯤ ꯋꯥꯔꯀꯤꯡ ꯑꯋꯥꯔꯗ ꯃꯥꯡꯉꯦꯕꯀꯣ, ꯑꯩꯈꯣꯏꯒꯤ ꯃꯇꯝꯗ꯫ ꯑꯗꯨ ꯃꯁꯤ ꯂꯩꯍꯟꯕꯤꯗꯕ, ꯁꯤ ꯄꯥꯝꯃꯤ꯫ CC higher secondary ꯁ꯭ꯀꯨꯜꯒꯤ ꯄ꯭ꯔꯤꯟꯁꯤꯄꯥꯜ S ꯏꯟꯗ꯭ꯔꯥꯅꯤꯅ ꯒꯚꯔꯟꯃꯦꯟꯠ ꯁ꯭ꯀꯨꯜꯁꯤꯡꯗ ꯃꯍꯩ ꯇꯝꯂꯤꯕ ꯃꯍꯩꯔꯣꯏꯁꯤꯡ ꯑꯐꯕ ꯃꯍꯩꯔꯣꯏ ꯀꯌꯥ ꯌꯥꯎꯗꯕ ꯅꯠꯇꯦ꯫ ꯁ꯭ꯀꯨꯜꯁꯤꯡ ꯑꯁꯤꯗ ꯇꯝꯂꯤꯕ ꯃꯍꯩꯔꯣꯏꯁꯤꯡ ꯑꯔꯥꯞꯄ ꯑꯃꯗꯤ ꯏꯃꯨꯡ ꯃꯅꯨꯡ ꯈꯨꯗꯣꯡꯆꯥꯗꯕꯅ ꯑꯌꯥꯝꯕ ꯑꯣꯏ꯫ ꯄ꯭ꯔꯥꯏꯚꯦꯠ ꯁ꯭ꯀꯨꯜꯁꯤꯡꯗ ꯇꯝꯂꯤꯕ ꯃꯍꯩꯔꯣꯏꯁꯤꯡꯗꯤ ꯅꯨꯃꯤꯠ ꯆꯨꯞꯄ ꯃꯈꯣꯏ ꯃꯈꯣꯏꯒꯤ ꯑꯍꯜ ꯂꯃꯟꯁꯤꯡꯅ ꯀꯣꯏꯁꯦꯟ ꯁꯦꯟꯅꯗꯨꯅ ꯂꯩꯕꯅ ꯑꯌꯥꯝꯕ ꯑꯣꯏ꯫ ꯒꯚꯔꯟꯃꯦꯟꯠ ꯁ꯭ꯀꯨꯜꯁꯤꯡꯒꯤ ꯃꯍꯩꯔꯣꯏꯁꯤꯡ ꯈꯔ ꯅꯤꯡꯊꯤꯖꯅ ꯀꯨꯞꯅ ꯁꯦꯟꯅꯕꯤꯔꯕꯗꯤ ꯄ꯭ꯔꯥꯏꯚꯦꯠ ꯁ꯭ꯀꯨꯜꯁꯤꯡꯒꯤ ꯃꯍꯩꯔꯣꯏꯁꯤꯡꯅ ꯍꯦꯟꯕ ꯉꯝꯂꯣꯏ ꯍꯥꯏꯈꯤ꯫ ꯀꯗꯥꯏꯗ ꯁꯣꯏꯈꯤꯒꯗꯒꯦ ꯍꯥꯏꯗꯅ ꯍꯣꯠꯅꯔꯒ ꯃꯁꯤꯗ ꯅꯣꯡꯉꯥꯟꯕꯗꯒꯤ ꯅꯨꯃꯤꯠ ꯇꯥꯕ ꯐꯥꯎꯕ ꯀꯣꯏꯆꯦꯟ ꯆꯦꯟꯅ ꯍꯣꯠꯅꯕ ꯑꯩꯈꯣꯏꯒꯤ ꯒꯥꯔꯖꯤꯌꯥꯟ ꯃꯌꯥꯝꯁꯤꯡꯗꯨ, ꯃꯗꯨꯗꯤ ꯑꯩꯈꯣꯏꯒꯤꯁꯤꯗꯗꯤ ꯈꯔ ꯊꯣꯛꯇ꯭ꯔꯕ꯫ ꯍꯧꯖꯤꯛ ꯍꯧꯖꯤꯛꯃꯛ ꯑꯩꯈꯣꯏ ꯄꯣꯖꯤꯁꯟ ꯂꯧꯔꯤꯕ ꯑꯉꯥꯡꯁꯤ, ꯃꯥꯏ ꯒꯥꯔꯖꯤꯌꯥꯟꯁꯤ ꯏꯆꯝ ꯆꯝꯕ ꯑꯩꯈꯣꯏꯒꯤ ꯂꯧ ꯎꯔꯒ ꯂꯩꯕꯅꯤ ꯍꯥꯏ꯫ ꯑꯩꯈꯣꯏꯗ ꯃꯣꯏ ꯑꯉꯥꯡꯅ ꯍꯥꯏꯔꯛꯄ ꯂꯩ, ꯑꯦꯄ꯭ꯂꯤꯀꯦꯁꯟ ꯏꯔꯛꯄ, "We cannot come daily." ꯑꯩꯈꯣꯏꯗꯤ ꯂꯥꯏꯔꯕ ꯁꯥꯇ꯭ꯔ ꯉꯥꯛꯇꯁꯨ ꯑꯌꯥꯝꯕꯅ ꯑꯣꯏ꯫ ꯁ꯭ꯀꯨꯜ ꯀꯥꯔꯛꯄꯁꯤꯗ ꯑꯞ ꯗꯥꯎꯟꯗ ꯑꯩꯈꯣꯏ ꯐꯤꯌꯥꯔ ꯑꯁꯨꯛ ꯆꯪꯉꯤ, ꯂꯥꯞꯅ ꯂꯩꯕꯁꯤꯗ ꯍꯥꯏꯕ ꯑꯗꯨꯒꯨꯝꯕ ꯃꯌꯥꯝ ꯑꯃ ꯂꯩ ꯑꯩꯈꯣꯏ ꯀꯟꯗꯤꯁꯟꯁꯦ꯫ ꯑꯗꯨꯅ ꯑꯦꯇꯦꯟꯗꯦꯟꯁꯁꯤ ꯈꯔꯗꯤ ꯋꯥꯠꯂꯦ꯫ ꯑꯣꯖꯥꯁꯤꯡꯒꯤ ꯃꯥꯏꯀꯩꯗꯒꯤ ꯑꯗꯨꯒꯨꯝꯕ ꯀ꯭ꯂꯥꯁꯔꯨꯝ ꯑꯦꯛꯇꯤꯚꯤꯇꯤꯗꯒꯤꯗꯤ ꯑꯋꯥꯠꯄꯗꯤ ꯂꯩꯇꯦꯅꯗꯤ ꯈꯟꯖꯩ꯫ ꯒꯚꯔꯟꯃꯦꯟꯠ ꯁ꯭ꯀꯨꯜꯁꯤꯡꯗꯒꯤ ꯑꯐꯕ ꯃꯍꯩꯔꯣꯏ ꯄꯨꯊꯣꯛꯄ ꯉꯝꯅꯕ ꯁ꯭ꯀꯨꯜ ꯀꯦꯝꯄꯁ ꯃꯅꯨꯡꯗ ꯃꯄꯨꯡ ꯐꯥꯕ ꯍꯣꯁꯇꯦꯜ ꯑꯃ ꯂꯩꯍꯟꯅꯤꯡꯏ ꯑꯃꯗꯤ ꯁ꯭ꯀꯨꯜ ꯁ꯭ꯀꯨꯜꯒꯤ ꯃꯇꯤꯛ ꯆꯥꯕ ꯏꯟꯐ꯭ꯔꯥꯁ꯭ꯇ꯭ꯔꯛꯆꯔ ꯊꯝꯕꯁꯨ ꯃꯊꯧ ꯇꯥꯏ ꯍꯥꯏꯈꯤ꯫ ꯄꯦꯔꯦꯟꯁꯁꯤꯡꯁꯤ ꯑꯔꯥꯞꯄ ꯉꯥꯛꯇꯒꯤ ꯑꯣꯏꯕ, ꯑꯗꯨꯒ ꯔꯦꯟꯇ ꯂꯩꯕ ꯑꯉꯥꯡꯁꯤꯡꯁꯤ ꯑꯩꯈꯣꯏꯒꯤ ꯈꯤꯇꯪ ꯍꯦꯛ ꯃꯇꯝꯒꯤ ꯃꯇꯨꯡ ꯏꯟꯅ ꯍꯥꯏꯗꯣꯔꯛꯄ ꯈꯣꯠꯇꯣꯔꯛꯄ ꯂꯩꯕꯁꯤꯗ ꯑꯩꯈꯣꯏꯅ ꯄꯦꯔꯦꯟ ꯏꯟ ꯇꯆꯁꯤ ꯑꯉꯥꯡ ꯀꯧꯕ ꯀꯥꯟꯁꯤꯗꯁꯨ ꯌꯨꯝꯗꯒꯤ ꯑꯩꯈꯣꯏꯒꯤ ꯂꯥꯞꯄ, ꯑꯗꯩ ꯑꯥꯗ ꯌꯨꯝꯗ ꯊꯕꯛ ꯁꯨꯔꯒ ꯂꯩꯍꯧꯕ ꯁꯨꯃꯥꯏꯅ ꯍꯦꯛ ꯂꯩꯕꯁꯤꯗ ꯑꯩꯈꯣꯏꯒꯤ ꯑꯉꯥꯡꯁꯤꯡꯁꯦ ꯑꯩꯈꯣꯏ ꯑꯉꯝꯕꯈꯩꯗꯤ ꯍꯣꯠꯅꯔꯒ ꯑꯩꯈꯣꯏꯒꯤ ꯍꯣꯠꯅꯖꯕꯅꯤ꯫ ꯑꯗꯨ ꯃꯇꯨꯡꯗ ꯍꯦꯟꯅ ꯐꯅꯕꯒꯤꯗꯃꯛ ꯁꯔꯀꯥꯔꯒꯤ ꯁꯥꯏꯠꯇꯒꯤꯁꯨ ꯑꯩꯈꯣꯏ ꯍꯣꯁꯇꯦꯜ ꯑꯁꯤ ꯑꯩꯈꯣꯏ ꯅꯤꯌꯔ ꯕꯥꯏ ꯁ꯭ꯀꯨꯜꯗ, ꯑꯩꯈꯣꯏ ꯁ꯭ꯀꯨꯜ ꯃꯅꯨꯡꯗꯃꯛ ꯅꯠꯇ꯭ꯔꯁꯨ ꯍꯣꯁꯇꯦꯜ ꯑꯃꯁꯤ ꯁꯥꯕꯤꯔꯒ, ꯑꯗꯨꯒ ꯑꯩꯈꯣꯏ ꯑꯣꯖꯥꯁꯤꯡꯒꯤ ꯁꯨꯄꯔꯚꯤꯖꯟꯗ ꯌꯥꯝꯅ ꯂꯥꯏꯅ ꯇꯧꯕ ꯉꯝꯕ, ꯑꯗꯨꯒ ꯄꯦꯔꯦꯟꯒ ꯏꯟ ꯇꯆ ꯇꯧꯕ ꯉꯝꯕ ꯑꯗꯨꯒꯨꯝꯕ ꯑꯩꯈꯣꯏꯒꯤ ꯁꯤꯁꯇꯦꯝ ꯑꯃꯁꯨ ꯂꯥꯛꯍꯟꯖꯅꯤꯡꯉꯤ꯫ ꯕꯤꯁꯅꯨꯄꯨꯔ ꯗꯤꯁꯇ꯭ꯔꯤꯛꯀꯤ ꯃꯅꯨꯡꯗ ꯂꯩꯔꯤꯕ ꯄꯟꯆꯥꯌꯠ 24ꯕꯨ ꯄ꯭ꯂꯥꯁꯇꯤꯛ ꯐ꯭ꯔꯤ ꯒ꯭ꯔꯥꯝ ꯄꯟꯆꯥꯌꯠ ꯑꯣꯏꯍꯟꯅꯅꯕ ꯉꯔꯥꯡ ꯕꯤꯁꯅꯨꯄꯨꯔꯗ ꯂꯩꯕ PHEDꯒꯤ ꯀꯟꯐꯔꯦꯟꯁ ꯍꯣꯜꯗ ꯃꯤꯐꯝ ꯄꯥꯡꯊꯣꯛꯈ꯭ꯔꯦ꯫ ꯗꯤꯁꯇ꯭ꯔꯤꯛ ꯑꯁꯤꯒꯤ ꯒ꯭ꯔꯥꯝ ꯄꯟꯆꯥꯌꯠ 24ꯗꯒꯤ ꯂꯥꯛꯄ ꯄ꯭ꯔꯙꯥꯟ, PHED ꯕꯤꯁꯅꯨꯄꯨꯔꯒꯤ ꯑꯦꯛꯖꯤꯀ꯭ꯌꯨꯇꯤꯚ ꯏꯟꯖꯤꯅꯤꯌꯔ ꯒꯣꯀꯨꯜ ꯆꯟꯗ꯭ꯔ, ꯑꯇꯩ ꯑꯣꯐꯤꯁꯤꯌꯦꯜꯁꯤꯡ ꯑꯃꯗꯤ ꯗꯦꯕꯁꯥꯟ ꯄ꯭ꯂꯥꯁꯇꯤꯛ ꯏꯟꯗꯁꯇ꯭ꯔꯤꯁꯀꯤ ꯃꯦꯅꯦꯖꯔ ꯗꯦꯕꯦꯁꯣꯔ ꯏꯔꯣꯝ ꯌꯥꯎꯅ ꯃꯤꯑꯣꯏ ꯀꯌꯥꯅ ꯁꯔꯨꯛ ꯌꯥꯈꯤ꯫ ꯄ꯭ꯂꯥꯁꯇꯤꯛ ꯋꯦꯁꯅ ꯑꯣꯏꯍꯜꯂꯛꯂꯤꯕ ꯐꯤꯕꯝꯒꯤ ꯃꯇꯥꯡꯗ ꯀꯨꯞꯅ ꯈꯟꯅ ꯅꯩꯅꯕꯒ ꯂꯣꯏꯅꯅ ꯄ꯭ꯂꯥꯁꯇꯤꯛ ꯐ꯭ꯔꯤ ꯑꯣꯏꯍꯟꯅꯅꯕ ꯄꯥꯏꯈꯠꯀꯗꯧꯔꯤꯕ ꯊꯕꯛ ꯊꯧꯔꯝꯁꯤꯡ ꯑꯁꯤꯒꯤ ꯃꯇꯥꯡꯗ ꯑꯦꯛꯖꯤꯀ꯭ꯌꯨꯇꯤꯚ ꯏꯟꯖꯤꯅꯤꯌꯔ ꯒꯣꯀꯨꯜ ꯆꯟꯗ꯭ꯔ ꯌꯥꯎꯅ ꯁꯔꯨꯛ ꯌꯥꯈꯤꯕꯁꯤꯡꯅ ꯃꯥꯒꯤ ꯃꯥꯒꯤ ꯑꯣꯏꯕ ꯋꯥꯐꯝ ꯐꯣꯡꯗꯣꯛꯅꯈꯤ꯫ ꯍꯥꯏꯔꯤꯕ ꯚꯤꯂꯦꯖ ꯑꯗꯨꯗ ꯀꯔꯤꯒꯨꯝꯕ ꯏꯟꯀꯝ ꯈꯔꯁꯨ ꯖꯦꯅꯦꯔꯦꯠ ꯇꯧꯅꯤ ꯍꯥꯏꯕꯒꯤ ꯊꯥꯖꯕ ꯂꯩꯖꯩ꯫ ꯏꯟꯀꯝ ꯖꯦꯅꯦꯔꯦꯠ ꯇꯧꯔꯕꯅꯤꯅ ꯍꯥꯏꯔꯤꯕ ꯊꯕꯛ ꯑꯁꯤ ꯁꯁꯇꯦꯅꯦꯕꯜ ꯑꯣꯏꯅꯤ, ꯃꯇꯝ ꯁꯥꯡꯅ ꯆꯠꯀꯅꯤ ꯍꯥꯏꯕꯁꯤ ꯊꯥꯖꯖꯩ꯫ ꯃꯄꯥꯟꯗꯒꯤ ꯑꯩꯈꯣꯏꯒꯤ ꯔꯣ ꯃꯦꯇꯔꯤꯌꯦꯜ ꯂꯩꯕ ꯃꯇꯝꯁꯤꯗ ꯑꯩꯈꯣꯏꯅ ꯕꯟ ꯕ꯭ꯂꯣꯀꯦꯠꯀꯤ ꯄ꯭ꯔꯣꯕ꯭ꯂꯦꯝ ꯌꯥꯝ ꯂꯩꯕꯗꯒꯤ, ꯃꯇꯧ ꯀꯔꯝꯅ ꯑꯩꯈꯣꯏ ꯁꯤꯒꯤ ꯔꯣ ꯃꯦꯇꯔꯤꯌꯦꯜꯁꯤ ꯀ꯭ꯔꯤꯌꯦꯠ ꯇꯧꯕ ꯌꯥꯒꯗꯒꯦ, ꯑꯩꯈꯣꯏꯅ ꯔꯤꯁꯥꯏꯀꯜꯗꯒꯤꯅ ꯁꯨꯝ ꯊꯤꯖꯔꯛꯄꯗ ꯑꯩꯅ ꯄ꯭ꯂꯥꯁꯇꯤꯛ ꯋꯦꯁ ꯃꯦꯅꯦꯖꯃꯦꯟꯒꯤ ꯁꯦꯛꯁꯟꯁꯦ ꯑꯃꯈꯛꯇꯪ ꯍꯥꯞꯆꯤꯜꯂꯒꯗꯤ ꯑꯩꯈꯣꯏꯒꯤ ꯔꯣ ꯃꯦꯇꯔꯤꯌꯦꯜꯁꯦ ꯑꯩꯈꯣꯏ ꯀ꯭ꯔꯤꯌꯦꯠ ꯇꯧꯕ ꯉꯝꯅꯤ ꯍꯥꯏꯕꯒꯤ ꯑꯁꯥꯗ ꯑꯩꯅ 2015ꯗ ꯑꯩꯅ ꯁꯤꯒꯤ ꯔꯤꯁꯥꯏꯀꯜꯁꯤ ꯑꯩ ꯏꯁꯇꯥꯕ꯭ꯂꯤꯁ ꯇꯧꯖꯕꯅꯤ꯫ ꯑꯩꯈꯣꯏꯅ ꯂꯝꯗꯝꯁꯤꯗ ꯂꯩꯖꯔꯤꯕ ꯑꯩꯈꯣꯏ ꯂꯣꯀꯦꯜ ꯑꯣꯟꯇꯔꯄ꯭ꯔꯤꯅꯔ ꯈꯨꯠꯁꯝꯅꯔꯒ ꯃꯣꯏ ꯀꯃꯥꯏꯅ ꯑꯩꯈꯣꯏꯒꯤ ꯋꯦꯁꯁꯤꯡꯁꯦ ꯃꯔꯨꯑꯣꯏꯕ ꯆꯦꯂꯦꯟꯖ ꯑꯣꯏꯅ ꯊꯦꯡꯅꯖꯕꯁꯤꯗ ꯑꯩꯈꯣꯏꯅ ꯄ꯭ꯂꯥꯁꯇꯤꯛꯁꯦ ꯍꯥꯟꯅ ꯀꯔꯕ ꯇꯧꯔꯁꯦ ꯍꯥꯏꯅ ꯈꯟꯅꯕꯗꯒꯤ ꯑꯩꯈꯣꯏꯅ ꯄ꯭ꯂꯥꯁꯇꯤꯛ ꯋꯦꯁ ꯀꯂꯦꯛꯁꯟ ꯗ꯭ꯔꯥꯏꯚ ꯑꯃꯁꯨꯡ ꯑꯩꯈꯣꯏ ꯁꯤꯗꯒꯤ ꯀꯩ ꯀꯩ ꯏꯅꯣꯚꯦꯁꯟ ꯄꯨꯊꯣꯛꯄ ꯌꯥꯒꯅꯤ ꯍꯥꯏꯕꯁꯦ ꯑꯩꯈꯣꯏ ꯁꯤꯒꯤ ꯈꯣꯡꯖꯪ ꯑꯃ ꯆꯪꯁꯤꯟꯖꯒꯗꯧꯔꯤ꯫ ꯑꯗꯨꯒ ꯑꯩꯈꯣꯏꯒꯤ ꯂꯨ ꯅꯥꯟꯕ ꯈꯨꯡꯒꯪ ꯑꯃꯁꯨ ꯑꯣꯏꯍꯟꯕꯗ ꯑꯗꯨꯛꯀꯤ ꯃꯇꯤꯛ ꯆꯥꯎꯕ ꯃꯇꯦꯡ ꯄꯥꯡꯒꯅꯤ ꯍꯥꯏꯅ ꯑꯩꯅ ꯊꯥꯖꯕ ꯊꯝꯖꯩ꯫ ꯑꯁꯤꯒꯨꯝꯕ ꯄ꯭ꯔꯣꯒ꯭ꯔꯥꯝ ꯄꯥꯏꯈꯠꯄꯤꯔꯛꯄꯁꯤ PHED department ꯑꯃꯗꯤ ꯑꯩꯈꯣꯏꯒꯤ ꯈꯨꯡꯒꯪ ꯆꯠꯂꯨ ꯍꯥꯏꯅ CMꯒꯤ ꯆꯠꯊꯕꯤꯔꯤꯕ ꯄ꯭ꯔꯣꯒ꯭ꯔꯥꯝ ꯑꯁꯤ ꯌꯥꯝꯅ ꯊꯥꯒꯠꯅꯤꯡꯉꯥꯏꯅꯤ ꯍꯥꯏꯅ ꯑꯩ ꯂꯧꯖꯩ꯫ ꯂꯨ ꯅꯥꯟꯕ ꯁꯃꯥꯖ ꯑꯃ ꯑꯣꯏꯅꯕꯒꯤꯗꯃꯛꯇ ꯑꯉꯝꯕ ꯁꯛꯇꯤ ꯁꯤꯖꯤꯟꯅꯗꯨꯅ ꯈꯨꯡꯒꯪꯗ ꯄꯥꯎ ꯇꯝꯖꯒꯦ ꯑꯃꯗꯤ ꯑꯩꯒꯤ ꯑꯉꯝꯕ ꯁꯥꯏꯠꯇꯒꯤ ꯃꯤꯌꯥꯝꯒ ꯂꯣꯏꯅꯅ ꯂꯨ ꯅꯥꯟꯕꯗ ꯃꯇꯦꯡ ꯄꯥꯡꯕ ꯉꯝꯕ ꯑꯣꯏꯖꯒꯦ ꯍꯥꯏꯕꯁꯤꯅꯤ ꯑꯩꯒꯤ ꯑꯁꯥꯅꯤ꯫ ꯑꯁꯥꯡꯕꯝ ꯃꯤꯅꯤꯀꯦꯇꯟꯒꯤ 111ꯁꯨꯕ ꯃꯄꯣꯛ ꯀꯨꯝꯑꯣꯟ ꯊꯧꯔꯝ ꯑꯁꯥꯝ ꯃꯅꯤꯄꯨꯔꯤ ꯁꯥꯍꯤꯇ꯭ꯌ ꯄꯔꯤꯁꯠ ꯑꯃꯁꯨꯡ ꯃꯅꯤꯄꯨꯔꯤ ꯃꯁꯪ ꯑꯁꯥꯝ ꯌꯨꯅꯤꯚꯔꯁꯤꯇꯤ ꯁꯤꯜꯆꯔ ꯑꯅꯤꯅ ꯈꯨꯠꯁꯝꯅꯔꯒ ꯁꯤꯜꯆꯔꯗ ꯂꯩꯕ ꯄꯔꯤꯁꯠꯀꯤ ꯚꯕꯟꯗ ꯄꯥꯡꯊꯣꯛꯈ꯭ꯔꯦ꯫ ꯊꯧꯔꯝ ꯑꯗꯨꯗ ꯄꯔꯤꯁꯠꯀꯤ ꯄ꯭ꯔꯁꯤꯗꯦꯟꯠ ꯗꯣꯛꯇꯔ ꯀꯔꯥꯝ ꯏꯕꯨꯡꯉꯣꯍꯜ, ꯄ꯭ꯔꯣꯐꯦꯁꯔ ꯋꯥꯔꯤꯕꯝ ꯔꯘꯨꯃꯅꯤ, ꯏꯔꯤꯒꯦꯁꯟ ꯗꯤꯄꯥꯔꯠꯃꯦꯟꯠ ꯁꯤꯜꯆꯔꯒꯤ ꯗꯤꯄꯨꯇꯤ ꯗꯥꯏꯔꯦꯛꯇꯔ ꯔꯥꯖꯀꯨꯃꯥꯔ ꯒꯣꯄꯥꯜ ꯁꯅꯥ ꯑꯃꯗꯤ ꯑꯦꯗꯤꯇꯔ ꯂꯣꯡꯖꯝ ꯑꯔꯨꯟꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯚꯥꯏꯔꯣꯗꯥꯟ ꯁ꯭ꯀꯨꯜꯒꯤ ꯍꯦꯗꯃꯤꯁꯇ꯭ꯔꯦꯁ ꯁꯨꯅꯤꯇꯥꯗ ꯄꯨꯂꯤꯁ ꯄꯥꯔꯁꯣꯅꯦꯜ ꯈꯔꯅ ꯆꯠꯊꯈꯤꯕ ꯊꯧꯑꯣꯡꯕꯨ ꯑꯣꯜ ꯃꯅꯤꯄꯨꯔ ꯄ꯭ꯔꯥꯏꯃꯥꯔꯤ ꯇꯤꯆꯔꯁ ꯑꯦꯁꯣꯁꯤꯌꯦꯁꯟꯅ ꯌꯥꯅꯤꯡꯗꯕ ꯐꯣꯡꯗꯣꯔꯛꯂꯤ꯫ ꯃꯁꯥꯒꯤ ꯁ꯭ꯀꯨꯜꯒꯤ ꯊꯣꯡ ꯂꯣꯟꯖꯔꯝꯒꯦ ꯍꯥꯏꯕ ꯐꯥꯎꯕ ꯇꯥꯕꯤꯈꯤꯗꯕ ꯅꯦꯁꯅꯦꯜ ꯑꯦꯋꯥꯔꯗꯤ ꯑꯣꯖꯥ ꯑꯃꯗ ꯆꯠꯊꯈꯤꯕ ꯊꯧꯑꯣꯡ ꯑꯗꯨ ꯇꯥꯛꯄꯤ ꯇꯝꯕꯤꯕ ꯋꯥꯠꯄ ꯂꯩꯕꯥꯛ ꯃꯆꯥ ꯇꯥꯗꯕꯅꯤ ꯍꯥꯏꯅ ꯑꯦꯁꯣꯁꯤꯌꯦꯁꯟꯅ ꯀꯟꯗꯦꯝ ꯇꯧꯔꯛꯂꯤ꯫ ꯄꯥꯔꯁꯣꯅꯦꯜꯁꯤꯡ ꯑꯗꯨꯅ ꯑꯦꯄꯣꯂꯣꯖꯤ ꯇꯧꯍꯟꯒꯗꯕꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯇꯧꯕꯤꯃꯜ ꯈꯪꯕ ꯎꯠꯆꯔꯤ꯫ ꯑꯣꯅꯔꯦꯕꯜ ꯆꯤꯐ ꯃꯤꯅꯤꯁꯇꯔꯒꯤ ꯈꯨꯡꯒꯪ ꯆꯠꯁꯤ ꯍꯥꯏꯕ ꯊꯧꯁꯤꯜꯒꯤ ꯁꯔꯨꯛ ꯑꯃ ꯑꯣꯏꯅ ꯅꯝꯕꯣꯜ ACꯒꯤ ꯏꯁꯣꯛ ꯈꯨꯡꯒꯪꯕꯨ ꯈꯟꯒꯠꯄꯤꯔꯛꯄꯒꯤꯗꯃꯛ ꯁ꯭ꯔꯤ N Biren Singh, honourable chief minister ꯑꯃꯁꯨꯡ ꯁ꯭ꯔꯤ Th Basantakumar Singh, retired IPS, vice president, BJP Manipur ꯄ꯭ꯔꯗꯦꯁꯄꯨ ꯈꯨꯡꯒꯪ ꯑꯁꯤꯒꯤ ꯄ꯭ꯔꯖꯥ ꯃꯤꯌꯥꯝꯅ ꯍꯟꯅ ꯍꯟꯅ ꯊꯥꯒꯠꯄ ꯐꯣꯡꯗꯣꯛꯆꯔꯤ꯫ ꯀꯩꯗꯧꯔꯤꯅꯣ? ꯀꯅꯥꯅꯣ? ꯀꯩꯒꯤꯅꯣ? ꯀꯩꯗꯧꯕ ꯌꯥꯎꯔꯒꯦ? ꯃꯁꯤ ꯄꯨꯝꯅ ꯅꯣꯏ ꯂꯩꯕꯗꯒꯤ ꯒꯥꯔꯤ ꯑꯍꯟꯕꯒ ꯇꯣꯡꯕ ꯉꯝꯗ꯭ꯔꯕꯅꯦ꯫ ꯍꯨꯔꯥꯜꯂꯒ ꯇꯣꯡꯅꯤ ꯈꯜꯂꯤꯕ ꯅꯃꯥꯏꯗꯣ ꯏꯀꯥꯏꯗ꯭ꯔꯣ? ꯁꯦꯟꯕꯨꯟ ꯄꯨꯊꯣꯛꯑꯒ ꯂꯩꯕꯗꯤ ꯉꯝꯗꯅ꯫ ꯁꯦꯟꯕꯨꯟ ꯄꯨꯊꯣꯛꯇꯅ ꯂꯩꯕ ꯉꯝꯗ꯭ꯔꯁꯨ ꯏꯝꯐꯥꯜ ꯐꯥꯏꯅꯥꯟꯁꯇ ꯆꯠꯂꯣ꯫ ꯑꯩꯁꯨ ꯑꯍꯟꯕ ꯂꯩ ꯉꯝꯗꯗꯅ ꯏꯝꯐꯥꯜ ꯐꯥꯏꯅꯥꯟꯁꯇꯒꯤ ꯂꯣꯟ ꯑꯣꯏꯅ ꯂꯧꯔꯤ꯫ ꯏꯝꯐꯥꯜ ꯐꯥꯏꯅꯥꯟꯁꯅ ꯅꯣꯡꯃꯒꯤ ꯃꯅꯨꯡꯗ ꯒꯥꯔꯤ ꯂꯣꯟ ꯂꯧꯕ ꯌꯥꯕꯒꯤ ꯈꯨꯗꯣꯡꯆꯥꯕ ꯄꯤꯖꯔꯤ꯫ ꯑꯗꯣꯝꯅ ꯑꯄꯥꯝꯕ ꯃꯈꯜꯒꯤ ꯒꯥꯔꯤ ꯈꯨꯗꯤꯡꯃꯛ ꯂꯧꯕꯤꯕ ꯌꯥꯒꯅꯤ꯫ ꯄꯥꯕꯨꯡ, ꯀ꯭ꯔꯦꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯗ꯭ꯔꯦ꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕ꯭ꯔꯦꯛꯀꯤ ꯃꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯀꯥꯡꯄꯣꯛꯄꯤ ꯗꯤꯁꯇ꯭ꯔꯤꯛꯀꯤ ꯃꯅꯨꯡ ꯆꯟꯕ ꯀꯂꯥꯄꯍꯥꯔꯒꯤ ꯚꯤꯂꯦꯖ ꯔꯣꯗꯁꯤꯡ ꯁꯣꯁꯤꯌꯦꯜ ꯋꯦꯜꯐꯤꯌꯔ ꯃꯤꯅꯤꯁꯇꯔ ꯅꯦꯝꯆꯥ ꯀꯤꯞꯒꯦꯟꯅ ꯅꯤꯡꯊꯤꯅ ꯁꯦꯝꯖꯤꯟꯕꯒꯤꯗꯃꯛ ꯂꯝꯗꯝ ꯑꯗꯣꯝꯒꯤ ꯃꯤꯌꯥꯝꯅ ꯍꯔꯥꯎ ꯇꯌꯥꯝꯕ ꯐꯣꯡꯗꯣꯛꯅꯔꯛꯂꯤ꯫ ꯆꯠꯈꯤꯕ ꯑꯦꯄ꯭ꯔꯤꯜꯒꯤ ꯇꯥꯡ 30ꯗ ꯍꯩꯉꯥꯡ ꯆꯤꯡꯒꯤ ꯆꯤꯡꯊꯛꯇ ꯂꯩꯕ ꯏꯚꯦꯟꯗꯧ ꯂꯥꯏꯁꯅꯥ ꯄꯥꯈꯪꯕ ꯆꯦꯡ ꯍꯣꯡꯕꯒꯤ ꯊꯧꯔꯝꯗ ꯀꯥꯏꯔꯪ ꯃꯨꯁꯂꯤꯝꯅ ꯌꯩꯈꯥꯏ ꯊꯤꯡꯒꯥꯏꯕ ꯇꯧꯈꯤꯕ ꯂꯩꯇꯦ ꯍꯥꯏꯔꯤ꯫ ꯍꯤꯔꯝ ꯑꯁꯤꯒ ꯃꯔꯤ ꯂꯩꯅꯅ ꯀꯥꯏꯔꯪ ꯃꯨꯁꯂꯤꯝ ꯀꯝꯃꯨꯅꯤꯇꯤ ꯍꯣꯜꯗ ꯄꯥꯎꯒꯤ ꯃꯤꯐꯝ ꯑꯃ ꯄꯥꯡꯊꯣꯛꯈ꯭ꯔꯦ꯫ ꯀꯥꯏꯔꯪ Muslim social forestry farming cooperation ꯁꯣꯁꯥꯏꯇꯤꯒꯤ general secretary MD ꯅꯨꯔꯗꯤꯟ ꯁꯥꯍꯅ ꯍꯥꯏꯈꯤꯕꯗ, ꯃꯇꯝ ꯃꯇꯝꯒꯤ ꯏꯔꯥꯠ ꯊꯧꯅꯤꯕꯅꯆꯤꯡꯕ ꯄꯥꯡꯊꯣꯛꯇꯨꯅ ꯂꯥꯛꯂꯤꯕ ꯃꯐꯝ ꯑꯁꯤꯗ ꯅꯨꯡꯁꯤ ꯆꯥꯟꯅꯅ ꯂꯩꯃꯤꯟꯅꯔꯤꯕꯁꯤꯡꯒꯤ ꯃꯔꯛꯇ ꯁꯦꯟꯇꯤꯃꯦꯟ ꯁꯣꯛꯄ ꯌꯥꯕ ꯋꯥꯍꯩ ꯋꯥꯇꯥ ꯁꯤꯖꯤꯟꯅꯗꯨꯅ ꯉꯥꯡꯂꯤꯕ ꯃꯤꯑꯣꯏꯁꯤꯡꯒꯤ ꯃꯊꯛꯇ ꯑꯥꯏꯟꯒꯤ ꯊꯣꯡꯗ ꯆꯠꯇꯨꯅ ꯊꯕꯛ ꯂꯧꯈꯠꯀꯅꯤ ꯍꯥꯏꯈꯤ꯫ ꯑꯗꯨꯕꯨ ꯂꯥꯏꯕꯛ ꯊꯤꯕꯗꯤ ꯏꯈꯪ ꯈꯪꯍꯧꯗꯅ ꯍꯥꯏꯔꯤꯕ ꯂꯥꯏ ꯀꯃꯤꯇꯤꯁꯤꯒꯤ ꯑꯣꯟ ꯕꯤꯍꯥꯐꯇ ꯃꯨꯇꯨꯝ ꯏꯟꯗ꯭ꯔꯖꯤꯠ ꯀꯧꯕ ꯑꯩꯒꯤ ꯃꯔꯨꯞ ꯑꯁꯤꯅ ꯑꯩꯈꯣꯏꯒꯤ ꯀꯥꯏꯔꯪ ꯃꯨꯁꯂꯤꯝꯗ ꯁꯤꯔꯤꯕ ꯆꯥꯔꯖꯁꯤ ꯑꯉꯛꯄꯒꯤ ꯃꯁꯛꯇ ꯑꯩꯈꯣꯏꯒꯤ ꯃꯦꯗꯤꯌꯥꯒꯤ ꯊꯣꯡꯗꯁꯨ ꯂꯥꯛꯈ꯭ꯔꯦ꯫ ꯑꯔꯥꯟꯕꯅ ꯌꯨꯝꯐꯝ ꯑꯣꯏꯔꯒ ꯄꯤꯔꯤꯕ ꯁ꯭ꯇꯦꯠꯃꯦꯟꯁꯤ ꯑꯩꯈꯣꯏꯒꯤ ꯊꯃꯣꯏꯗ ꯁꯣꯛꯄꯗꯒꯤ ꯉꯁꯤ ꯃꯤꯐꯝ ꯑꯁꯤ ꯀꯧꯖꯕꯅꯤ꯫ ꯀꯥꯏꯔꯪ ꯃꯨꯁꯂꯤꯝ ꯍꯥꯏꯕꯁꯤ ꯑꯩꯁꯤ ꯃꯌꯥꯝꯅꯁꯨ ꯑꯗꯨꯝ ꯌꯦꯡꯕꯤꯌꯨ, ꯀꯔꯝꯕ ꯁꯛꯇꯝ ꯃꯥꯟꯕꯒ ꯂꯣꯏꯅꯅ ꯑꯩꯒꯤ ꯂꯦꯡꯒ꯭ꯋꯦꯖꯇ ꯀꯔꯤ ꯑꯁꯣꯏꯕ ꯂꯩꯒꯦ ꯍꯥꯏꯁꯦ꯫ ꯃꯍꯥꯛꯅ ꯀꯥꯏꯔꯪ ꯃꯨꯁꯂꯤꯝꯕꯨ ꯌꯥꯝ ꯍꯟꯊꯕ ꯊꯥꯛꯇ ꯃꯤꯇꯣꯞꯀꯤ ꯃꯑꯣꯡꯗ, ꯌꯦꯜꯍꯧꯃꯤ ꯅꯠꯇꯕꯒꯤ ꯃꯑꯣꯡꯗ ꯃꯥꯅ ꯑꯗꯨꯛꯀꯤ ꯃꯇꯤꯛ ꯃꯅꯤꯄꯨꯔꯗ ꯈꯨꯟ ꯊꯧꯕꯥꯜ ꯗꯤꯁꯇ꯭ꯔꯤꯛ ꯋꯥꯔꯤ ꯂꯤꯕ ꯑꯦꯁꯣꯁꯤꯌꯦꯁꯟꯅ ꯅꯨꯃꯤꯠ 5ꯅꯤ ꯆꯨꯞꯅ ꯇꯦꯡꯅꯧꯄꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡꯗ ꯋꯥꯔꯤ ꯂꯤꯕ ꯐꯦꯁꯇꯤꯚꯦꯜ ꯄꯥꯡꯊꯣꯛꯀꯗꯧꯔꯤ꯫ ꯉꯁꯤ ꯐꯦꯁꯇꯤꯚꯦꯜ ꯑꯗꯨꯗ ꯁꯔꯨꯛ ꯌꯥꯒꯗꯕ ꯋꯥꯔꯤ ꯂꯤꯕ ꯃꯤꯑꯣꯏꯁꯤꯡꯕꯨ MLA ꯑꯣ ꯁꯨꯔꯖꯀꯨꯃꯥꯔꯅ ꯊꯧꯕꯥꯜ ꯃꯦꯂꯥ ꯒ꯭ꯔꯥꯎꯟꯗꯒꯤ ꯂꯝꯊꯥꯈ꯭ꯔꯦ꯫ ꯋꯥꯔꯤ ꯂꯤꯕ ꯃꯤꯑꯣꯏ 10ꯅ ꯁꯔꯨꯛ ꯌꯥꯕ ꯀꯥꯡꯕꯨ ꯑꯁꯤꯅ ꯃꯣꯔꯦꯒꯤ ꯒꯧꯔ ꯁꯝꯄ꯭ꯔꯗꯥꯏ ꯃꯥꯟꯗꯞ, ꯁ꯭ꯀꯣꯟ ꯃꯟꯗꯤꯔ ꯑꯃꯗꯤ ꯀ꯭ꯋꯥꯊꯥ ꯈꯨꯟꯖꯥꯎꯗ ꯃꯍꯥꯚꯥꯔꯠ ꯑꯃꯗꯤ ꯔꯥꯃꯥꯌꯟꯒꯤ ꯋꯥꯔꯤ ꯂꯤꯒꯗꯧꯔꯤ꯫ ꯂꯝꯊꯥꯕ ꯑꯗꯨꯒ ꯃꯔꯤ ꯂꯩꯅꯅ MLA ꯁꯨꯔꯖꯀꯨꯃꯥꯔꯅ ꯃꯇꯝ ꯀꯌꯥꯒꯤ ꯃꯃꯥꯡꯗꯒꯤ ꯆꯠꯅꯔꯛꯂꯕ ꯋꯥꯔꯤ ꯂꯤꯕꯒꯤ ꯀꯜꯆꯔ ꯑꯁꯤꯕꯨ ꯌꯣꯛꯈꯠꯅꯕ ꯑꯦꯁꯣꯁꯤꯌꯦꯁꯟ ꯍꯣꯠꯅꯔꯤꯕ ꯑꯁꯤ ꯃꯤꯄꯨꯝ ꯈꯨꯗꯤꯡꯃꯛꯅ ꯄꯨꯛꯅꯤꯡ ꯊꯧꯒꯠꯐꯝ ꯊꯣꯛꯏ ꯍꯥꯏꯈꯤ꯫ ꯖꯒꯥꯁꯤꯡꯁꯤꯗ ꯃꯥꯡꯈꯤꯗꯅꯕ ꯃꯐꯝ ꯃꯐꯝ ꯈꯨꯗꯤꯡꯒꯤ ꯆꯠꯂꯒ ꯇꯧꯔꯤꯕ ꯑꯩꯈꯣꯏꯒꯤ ꯄꯥꯟꯗꯝ ꯑꯁꯤꯗ ꯑꯩ ꯑꯦꯁꯣꯁꯤꯌꯦꯁꯟ ꯑꯁꯤꯕꯨ ꯑꯩꯈꯣꯏ ꯃꯌꯥꯝꯅ, ꯄ꯭ꯔꯖꯥ ꯃꯌꯥꯝꯅ ꯑꯍꯟꯕ ꯂꯩꯇꯅ ꯊꯥꯒꯠꯆꯕ ꯐꯣꯡꯗꯣꯛꯆꯔꯤ꯫ ꯑꯗꯨꯒ ꯃꯁꯤꯒꯨꯝꯕ ꯊꯕꯛ ꯑꯁꯤ ꯐ꯭ꯌꯨꯆꯔꯗꯁꯨ ꯍꯌꯦꯡ ꯇꯨꯡ ꯀꯣꯟꯅꯁꯨ ꯑꯩꯈꯣꯏ ꯀꯜꯆꯔꯁꯤ ꯃꯥꯡꯈꯤꯗꯅꯕ ꯃꯁꯤꯗ ꯑꯩꯈꯣꯏ ꯐꯨꯜ ꯁꯄꯣꯔꯠ ꯄꯤꯅꯕ ꯃꯌꯥꯝꯅ ꯂꯩꯖꯔꯤ ꯍꯥꯏꯕ ꯋꯥꯐꯝ ꯈꯔꯁꯨ ꯊꯝꯖꯒꯦ꯫ ꯑꯦꯁꯣꯁꯤꯌꯦꯁꯟꯒꯤ ꯁꯦꯀ꯭ꯔꯦꯇꯔꯤ ꯑꯣ ꯇꯣꯝꯕꯅ ꯑꯍꯜꯁꯤꯡꯅ ꯄꯥꯝꯅ ꯇꯥꯅꯔꯤꯕ ꯔꯥꯃꯥꯌꯟ ꯑꯃꯗꯤ ꯃꯍꯥꯚꯥꯔꯠꯀꯤ ꯋꯥꯔꯤꯁꯤꯡ ꯑꯁꯤ ꯍꯦꯟꯅ ꯆꯥꯎꯈꯠꯅꯅꯕ ꯋꯥꯈꯜꯂꯣꯟꯗ ꯐꯦꯁꯇꯤꯚꯦꯜ ꯑꯁꯤ ꯄꯥꯡꯊꯣꯛꯄꯅꯤ ꯍꯥꯏꯈꯤ꯫ ꯀ꯭ꯋꯥꯊꯥ ꯍꯥꯏꯔꯤꯕ ꯖꯒꯥ ꯑꯁꯤꯗꯁꯨ ꯑꯩꯈꯣꯏꯒꯤ ꯐꯦꯁꯇꯤꯚꯦꯜ ꯑꯁꯤ ꯄꯥꯡꯊꯣꯛꯄꯒꯤ ꯈꯨꯗꯣꯡꯆꯥꯕ ꯑꯁꯤ ꯃꯌꯥꯝꯅ ꯁꯣꯍꯣꯖꯣꯛ ꯂꯩꯕꯤꯕꯗꯒꯤ ꯍꯟꯗꯛꯁꯦ ꯑꯩꯈꯣꯏꯅ ꯆꯠꯄ ꯉꯝꯖꯕꯅꯤ꯫ ꯅꯨꯃꯤꯠ 4ꯅꯤ ꯆꯨꯞꯅ ꯆꯠꯊꯒꯗꯕ State Level Women's Sports Competition ꯍꯧꯈ꯭ꯔꯦ꯫ ꯍꯤꯔꯝ ꯑꯁꯤꯗ ꯔꯤꯄꯣꯔꯠ ꯑꯃ꯫ State Level Sports Competition 2017-18 under Khelo India. ꯈꯦꯂꯣ ꯏꯟꯗꯤꯌꯥꯒꯤ ꯃꯈꯥꯗ Department of Youth Affairs and Sportsꯅ ꯁꯤꯟꯗꯨꯅ ꯈꯨꯃꯟ ꯂꯝꯄꯥꯛ ꯏꯟꯗꯣꯔ ꯁ꯭ꯇꯦꯗꯤꯌꯝꯗ ꯅꯨꯃꯤꯠ 4ꯅꯤ ꯄꯥꯡꯊꯣꯛꯀꯗꯕ State Level Women's Sports Competition ꯍꯧꯈ꯭ꯔꯦ꯫ ꯗꯤꯁꯇ꯭ꯔꯤꯛ 15ꯒꯤ ꯁꯥꯟꯅꯔꯣꯏꯁꯤꯡꯅ ꯁꯔꯨꯛ ꯌꯥꯗꯨꯅ ꯃꯁꯥꯟꯅ 11, basketball, weightlifting, swimming, wrestling, hockey, boxing, athletics, badminton, table tennis, kabaddi, kho kho ꯑꯃꯗꯤ ꯚꯣꯂꯤꯕꯣꯜꯗ ꯑꯊꯣꯏ ꯑꯍꯦꯟ ꯇꯥꯟꯅꯒꯗꯧꯔꯤꯕ ꯀꯝꯄꯤꯇꯤꯁꯟ ꯑꯁꯤ ꯅꯦꯁꯅꯦꯜ ꯕꯥꯁꯀꯦꯠꯕꯣꯜ ꯁꯥꯟꯅꯔꯣꯏ ꯊꯣꯂꯤꯔꯣꯟꯅ ꯑꯣꯚꯔꯇꯦꯀꯤꯡ ꯂꯧꯗꯨꯅ ꯀꯝꯄꯤꯇꯤꯁꯟ ꯑꯁꯤꯗ ꯁꯔꯨꯛ ꯌꯥꯔꯤꯕ ꯗꯤꯁꯇ꯭ꯔꯤꯛꯁꯤꯡꯒꯤ ꯁꯥꯟꯅꯔꯣꯏꯁꯤꯡꯅ ꯃꯥꯔꯆ ꯄꯥꯁ ꯆꯠꯇꯨꯅ ꯃꯤꯌꯥꯝꯒꯤ ꯄꯨꯛꯅꯤꯡ ꯆꯤꯡꯁꯤꯟꯈꯤ꯫ ꯊꯧꯔꯝ ꯑꯁꯤꯗ ꯃꯤꯅꯤꯁꯇꯔ ꯂꯦꯠꯄꯥꯎ ꯍꯥꯎꯀꯤꯞ, ꯃꯅꯤꯄꯨꯔ ꯁꯔꯀꯥꯔꯒꯤ ꯌꯨꯊ ꯑꯦꯐꯤꯌꯔꯁ ꯑꯦꯟ ꯁ꯭ꯄꯣꯔꯠꯁꯀꯤ ꯁꯦꯀ꯭ꯔꯦꯇꯔꯤ ꯕꯣꯕꯤ ꯋꯥꯏꯈꯣꯝ ꯑꯃꯗꯤ ꯌꯨꯊ ꯑꯦꯐꯤꯌꯔꯁ ꯑꯦꯟ ꯁ꯭ꯄꯣꯔꯠꯁꯀꯤ ꯗꯥꯏꯔꯦꯛꯇꯔ ꯑꯦꯟ ꯄ꯭ꯔꯕꯤꯟꯁꯨ ꯁꯔꯨꯛ ꯌꯥꯈꯤ꯫ ꯁꯔꯨꯛ ꯌꯥꯈꯤꯕ ꯃꯤꯅꯤꯁꯇꯔ ꯂꯦꯠꯄꯥꯎ ꯍꯥꯎꯀꯤꯞꯅ ꯐꯣꯡꯗꯣꯛꯈꯤꯕꯗ, ꯄꯥꯡꯊꯣꯛꯂꯤꯕ ꯀꯝꯄꯤꯇꯤꯁꯟ ꯑꯁꯤꯅ ꯇꯣꯉꯥꯟ ꯇꯣꯉꯥꯟꯕ ꯗꯤꯁꯇ꯭ꯔꯤꯛꯁꯤꯡꯒꯤ ꯁꯥꯟꯅꯔꯣꯏꯁꯤꯡꯒꯤ ꯃꯔꯛꯇ ꯅꯨꯡꯁꯤ ꯆꯥꯟꯅꯕ ꯍꯦꯟꯒꯠꯍꯟꯕ ꯉꯝꯂꯒꯅꯤ ꯍꯥꯏꯕ ꯋꯥꯐꯝꯁꯤꯡ ꯐꯣꯡꯗꯣꯛꯈꯤ꯫ Honourable Prime Minister Shri Narendra ꯃꯣꯗꯤꯖꯤꯅ ꯍꯧꯗꯣꯛꯂꯛꯄ ꯑꯁꯤꯒꯨꯝꯕ ꯈꯦꯂꯣ ꯏꯟꯗꯤꯌꯥ ꯑꯁꯤꯁꯨ ꯃꯇꯝ ꯑꯃꯗ ꯅꯨꯄꯤ ꯃꯆꯥ, ꯅꯨꯄꯤ ꯑꯉꯥꯡꯁꯤ ꯃꯤꯔꯛ ꯇꯤꯜꯍꯟꯗꯕ, ꯑꯩꯈꯣꯏ ꯁꯣꯁꯥꯏꯇꯤꯗ ꯅꯤꯡꯊꯤ ꯅꯨꯡꯉꯥꯏꯅ ꯁ꯭ꯀꯨꯜ ꯐꯥꯎ ꯀꯥꯍꯜꯂꯝꯗꯕ ꯃꯇꯝ ꯑꯃꯁꯨ ꯂꯩꯔꯝꯃꯤ꯫ ꯅꯨꯄꯤ ꯈꯛꯀꯤ ꯑꯣꯏꯕ ꯑꯩꯈꯣꯏꯒꯤ ꯄꯤꯛꯈ꯭ꯔꯕ ꯔꯥꯖ꯭ꯌ ꯑꯁꯤꯗ, ꯃꯅꯤꯄꯨꯔ ꯑꯁꯤꯗ ꯀꯣꯃꯟꯋꯦꯜꯊ ꯒꯦꯝꯁꯇ ꯅꯨꯄꯥ ꯑꯃꯈꯛꯅ ꯂꯧꯕ ꯉꯝꯗꯕ ꯒꯣꯜ ꯃꯦꯗꯜ ꯑꯍꯨꯝ, ꯅꯨꯄꯤ ꯑꯍꯨꯝ ꯂꯩꯔꯦ꯫ ꯑꯗꯨꯅ my hats off to women section in Manipur. ꯃꯁꯥ ꯐꯅꯕ ꯍꯣꯠꯅꯕꯗ ꯃꯁꯥꯟꯅ ꯑꯃ, ꯑꯦꯅꯤ ꯗꯤꯁꯤꯄ꯭ꯂꯤꯟ, ꯋꯥꯠꯑꯦꯚꯔ, ꯅꯪꯒꯤ ꯄꯥꯝꯖꯕ ꯗꯤꯁꯤꯄ꯭ꯂꯤꯟ ꯑꯃꯗꯤ ꯈꯟꯕꯤꯌꯨ, ꯑꯗꯨꯒ ꯅꯣꯡꯃꯒꯤ ꯄꯨꯡ 2ꯗꯪ ꯋꯥꯛꯑꯥꯎꯠ ꯇꯧꯕꯤꯌꯨ꯫ ꯑꯗꯨꯅꯗꯤ ꯑꯩꯈꯣꯏꯒꯤ ꯍꯛꯆꯥꯡ ꯐꯕ ꯁꯣꯁꯥꯏꯇꯤ ꯑꯃ, ꯁꯃꯥꯖ ꯑꯃ ꯑꯣꯏꯔꯛꯀꯅꯤ꯫ ꯑꯦꯟ then ꯅꯁꯥ ꯐꯔꯀꯥꯟꯗ, ꯅꯁꯥ ꯁꯦꯡꯅ ꯂꯩꯔꯀꯥꯟꯗ ꯋꯥꯈꯜ ꯑꯐꯕ ꯈꯜꯂꯛꯀꯅꯤ꯫ ꯑꯐꯕ ꯋꯥꯈꯜ ꯈꯟꯕ ꯀꯥꯟꯗ ꯂꯩꯕꯥꯛꯁꯤ ꯆꯥꯎꯈꯠꯄ ꯑꯣꯏꯔꯛꯀꯅꯤ ꯍꯥꯏꯕꯒꯤ ꯋꯥꯈꯜꯂꯣꯟꯁꯤ ꯑꯩ ꯊꯝꯖꯕꯅꯤ꯫ Department of Youth Affairs and Sportsꯅ sponsor ꯇꯧꯗꯨꯅ NSS unit 2 Prabhavati college ꯃꯌꯥꯡ ꯏꯝꯐꯥꯜꯅ ꯁꯤꯟꯗꯨꯅ ꯀꯣꯂꯦꯖ ꯑꯁꯤꯗ ꯅꯨꯃꯤꯠ 7ꯅꯤ ꯆꯨꯞꯅ ꯆꯠꯊꯒꯗꯕ ꯁ꯭ꯄꯦꯁꯤꯑꯦꯜ ꯀꯦꯝꯄꯤꯡ ꯄ꯭ꯔꯣꯒ꯭ꯔꯥꯝꯒꯤ ꯃꯅꯨꯡ ꯆꯟꯅ Healthy Youth for Healthy India ꯄꯥꯡꯊꯣꯛꯈ꯭ꯔꯦ꯫ ꯍꯤꯔꯝ ꯑꯁꯤꯁꯨ ꯔꯤꯄꯣꯔꯠ ꯑꯃ꯫ ꯊꯧꯔꯝ ꯑꯁꯤꯗ ꯃꯅꯤꯄꯨꯔ ꯌꯨꯅꯤꯚꯔꯁꯤꯇꯤ ꯀꯥꯟꯆꯤꯄꯨꯔꯒꯤ NSS cell programme coordinator doctor K ꯁꯤꯇꯜꯖꯤꯠ, ꯄ꯭ꯔꯚꯥꯕꯇꯤ college ꯃꯌꯥꯡ ꯏꯝꯐꯥꯜꯒꯤ ꯄ꯭ꯔꯤꯟꯁꯤꯄꯥꯜ ꯗꯣꯛꯇꯔ ꯑꯦꯟ ꯁꯔꯠ ꯑꯃꯗꯤ ꯀꯣꯂꯦꯖ ꯑꯁꯤꯒꯤ ꯒꯕꯔꯅꯤꯡ ꯕꯣꯗꯤ ꯑꯦꯟ ꯏꯕꯣꯇꯣꯟꯁꯨ ꯁꯔꯨꯛ ꯌꯥꯈꯤ꯫ ꯊꯧꯔꯝ ꯑꯁꯤꯒꯤ ꯆꯤꯐ ꯒꯦꯁ ꯑꯣꯏꯈꯤꯕ ꯗꯣꯛꯇꯔ ꯑꯦꯜ ꯁꯤꯇꯜꯖꯤꯠꯅ ꯄꯥꯡꯊꯣꯛꯂꯤꯕ ꯀꯦꯝꯄꯤꯡ ꯄ꯭ꯔꯣꯒ꯭ꯔꯥꯝ ꯑꯁꯤꯅ ꯇꯣꯉꯥꯟ ꯇꯣꯉꯥꯟꯕ ꯃꯤꯑꯣꯏꯁꯤꯡꯗꯒꯤ ꯇꯣꯉꯥꯟ ꯇꯣꯉꯥꯟꯕ ꯋꯥꯈꯜꯂꯣꯟꯁꯤꯡ ꯈꯪꯃꯤꯟꯅꯕꯒꯤ ꯇꯥꯟꯖꯥ ꯑꯃꯗꯤ ꯁꯣꯏꯗꯅ ꯐꯪꯕ ꯉꯝꯂꯒꯅꯤ ꯍꯥꯏꯈꯤ꯫ Development of the personality of the youthsꯅꯦ, among the youths ꯀꯣ꯫ ꯑꯉꯥꯡꯈꯩ ꯃꯌꯥꯝꯁꯤꯡꯁꯦ ꯑꯩꯈꯣꯏꯁꯨ ꯁꯨꯝ ꯍꯥꯏꯖꯕꯒꯤ ꯋꯥꯅꯦ, ꯃꯤꯔꯛ ꯇꯤꯜꯂꯀꯥꯟꯗ ꯑꯩꯈꯣꯏꯒꯤ ꯀꯩ ꯍꯥꯏꯅꯤ, ꯉꯥꯡꯊꯣꯛꯀꯗꯕ ꯋꯥꯅ ꯍꯦꯛ ꯉꯥꯡꯍꯧꯗ, ꯉꯥꯡꯉꯣꯏꯗꯕ ꯋꯥꯅ ꯃꯃꯥꯡ ꯍꯦꯛ ꯇꯥꯕ, ꯃꯗꯨ ꯈꯪꯗꯕꯒꯤ ꯅꯠꯇꯦꯕ, ꯄꯔꯁꯣꯅꯦꯂꯤꯇꯤ ꯃꯤꯔꯛ ꯇꯤꯜꯂꯛꯇꯕꯒꯤꯅꯦ꯫ ꯑꯗꯨꯒꯨꯝꯕ ꯄꯣꯠꯁꯛꯇꯣ ꯉꯁꯥꯏ ꯀꯔꯤꯅ ꯇꯧꯒꯦ ꯍꯥꯏꯕꯗ NSSꯅ ꯗꯤꯕꯂꯞ ꯇꯧꯍꯟꯕ ꯉꯝꯃꯦ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯦꯛ ꯏꯁ ꯄꯣꯂꯤꯁꯤꯒꯤ ꯃꯇꯥꯡꯗ ꯅꯣꯔꯊ ꯏꯁ ꯁ꯭ꯇꯦꯠꯁꯤꯡꯒꯤ ꯆꯤꯐ ꯃꯤꯅꯤꯁꯇꯔꯁꯤꯡꯒ ꯑꯦꯛꯁꯇꯔꯅꯦꯜ ꯑꯦꯐꯤꯌꯔꯁ ꯃꯤꯅꯤꯁꯇꯔ ꯁꯨꯁꯃꯥ ꯁ꯭ꯋꯔꯥꯖꯀ ꯏꯟꯇꯔꯦꯛꯇꯤꯚ ꯁꯦꯁꯟ ꯄꯥꯡꯊꯣꯛꯈ꯭ꯔꯦ꯫ ꯑꯃꯗꯤ ꯆꯠꯅꯕꯤ ꯑꯃꯁꯨꯡ ꯑꯥꯏꯟ ꯉꯥꯛꯅ ꯆꯠꯄꯒꯤ ꯆꯥꯡ ꯍꯟꯊꯔꯛꯄꯅ ꯈꯨꯟꯅꯥꯏ ꯑꯁꯤꯗ ꯊꯣꯛꯍꯟꯅꯤꯡꯗꯕ ꯊꯧꯗꯣꯛ ꯊꯣꯔꯛꯂꯤꯕ ꯑꯁꯤ ꯆꯨꯝꯊꯣꯛꯅꯕ ꯅꯍꯥꯁꯤꯡꯅ ꯆꯠꯅꯕꯤ ꯑꯥꯏꯟ ꯈꯪꯅ ꯆꯠꯁꯤ ꯍꯥꯏꯅ ꯃꯤꯅꯤꯁꯇꯔ ꯀꯔꯝ ꯁ꯭ꯌꯥꯝꯅ ꯍꯥꯏꯈ꯭ꯔꯦ꯫ ꯍꯧꯖꯤꯛ ꯐꯥꯎꯕꯒꯤ ꯑꯣꯏꯅꯗꯤ ISTVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫